ꯑꯩꯈꯣꯏ ꯅꯦꯔꯦꯇꯤꯞꯁ ꯀꯌꯥ ꯑꯃ ꯑꯩꯈꯣꯏ ꯏꯌꯥꯝꯕ ꯃꯅꯤ, ꯑꯩꯈꯣꯏꯒꯤ ꯃꯔꯨꯞ ꯁꯝꯖꯥꯏ, ꯑꯩꯈꯣꯏ ꯃꯌꯥꯝꯁꯤꯅ ꯄꯤꯅꯗꯧꯔꯤꯅꯤ꯫ ꯂꯨꯔꯤꯗꯤ ꯑꯩꯈꯣꯏꯒꯤ ꯗꯤꯃꯥꯟꯁꯦ ꯚꯥꯏꯑꯣꯂꯦꯟ ꯍꯥꯏꯕꯁꯤꯅꯤ ꯌꯥꯝ ꯂꯨꯔꯤꯁꯤ꯫ ꯁꯦ ꯑꯩ ꯉꯁꯥꯏꯗꯒꯤ ꯁꯨꯝ ꯌꯦꯡꯉꯤꯅꯦꯕ, ꯚꯥꯏꯑꯣꯂꯦꯟ ꯗꯤꯃꯥꯟ ꯍꯥꯏꯕꯁꯤꯗ ꯀꯃꯥꯏꯅ ꯇꯧꯔꯤꯅꯣ ꯁꯤꯅꯤ ꯑꯩꯅ ꯁꯨꯝ ꯌꯦꯡꯉꯤꯁꯦ꯫ ꯑꯗꯨꯅ ꯉꯁꯥꯏ Kuki violent demand for Union Territory, ꯃꯁꯤ ꯌꯥꯝꯅ ꯐꯖꯕ ꯀꯩꯅꯣ ꯑꯃꯅꯤ꯫ ꯑꯗꯨꯒ ꯗꯤꯃꯥꯟꯗ ꯚꯥꯏꯑꯣꯂꯦꯟ ꯍꯥꯏꯕꯁꯤ ꯍꯥꯞꯄ ꯌꯥꯕ꯭ꯔꯥ ꯌꯥꯗꯕ꯭ꯔꯥ ꯍꯥꯏꯗꯨꯅ ꯑꯩꯅ ꯁꯨꯝ ꯈꯜꯂꯤꯁꯦ꯫ ꯑꯗꯨ ꯅꯠꯇꯦ, ꯅꯠꯇꯦ, ꯅꯨꯡꯗꯤ ꯅꯨꯡꯉꯥꯏꯕ꯫ ꯑꯗꯨꯗ ꯑꯩꯈꯣꯏ ꯈꯟꯅꯁꯤ, ꯑꯩꯈꯣꯏ ꯌꯦꯡꯁꯤ꯫ ꯑꯗꯨ ꯅꯨꯡꯉꯥꯏꯔꯤꯗꯤ ꯉꯁꯤ ꯏꯌꯥꯝꯕꯅꯁꯨ ꯄꯟꯕꯤꯈ꯭ꯔꯤꯕ ꯑꯩꯈꯣꯏꯒꯤ ꯂꯣꯛ ꯁꯚꯥꯒꯤ ꯑꯩꯈꯣꯏ ꯃꯦꯝꯕꯔ 543ꯁꯦ, ꯃꯁꯤ ꯋꯥꯁꯛꯄꯒꯤꯁꯤꯗ ꯑꯩꯈꯣꯏꯅ ꯌꯦꯡꯉꯤ ꯚꯥꯔꯠꯁꯤ ꯌꯥꯝꯅ ꯅꯨꯡꯉꯥꯏꯇꯕ꯫ ꯑꯩꯈꯣꯏꯒꯤ ꯏꯌꯥꯝꯕ ꯃꯅꯤꯅꯕꯨꯗꯤ ꯄꯟꯕꯤꯔꯤ, ꯑꯩꯈꯣꯏꯒꯤ ꯁꯤꯗꯕ ꯃꯄꯨ ꯍꯥꯏꯗꯤ ꯒꯣꯗ ꯍꯥꯏꯕꯅꯤ, ꯑꯗꯨꯒ ꯃꯩꯇꯩꯂꯣꯟꯗ ꯍꯟꯗꯣꯛꯄꯅ ꯀꯩꯁꯨ ꯀꯥꯏꯗꯦ꯫ ꯑꯗꯒꯤ ꯑꯇꯩ ꯑꯇꯩ ꯍꯟꯗꯣꯛꯄꯗ ꯍꯦꯛ ꯂꯣꯏꯔꯒ ꯉꯁꯥꯏꯒꯤ ꯖꯣꯏ ꯎꯔꯤꯌꯥ, ꯖꯣꯏ ꯀꯥꯂꯤ, ꯑꯗꯒꯤ ꯖꯣꯏ, ꯑꯗꯒꯤ ꯖꯒꯅꯥꯊ ꯀꯣ, ꯑꯗꯒꯤ ꯖꯣꯏ ꯔꯥꯝ ꯁꯤ ꯇꯧꯁꯜꯂꯛꯄ, ꯑꯗꯒꯤ ꯂꯥꯁꯇ ꯑꯗꯨ ꯇꯣꯛꯇꯅ ꯑꯩꯈꯣꯏꯒꯤ ꯖꯣꯏ ꯃꯃꯇꯥ ꯕꯦꯅꯔꯖꯤ, ꯖꯣꯏ ꯑꯚꯤꯁꯦꯛ ꯕꯦꯅꯔꯖꯤꯒ ꯁꯨꯝ ꯇꯧꯁꯜꯂꯛꯄ, ꯌꯥꯝꯅ ꯑꯩꯈꯣꯏꯒꯤ, ꯑꯩꯈꯣꯏ ꯀꯩ ꯍꯥꯏꯇꯥꯔꯦ, ꯑꯥꯏꯗꯦꯟꯇꯤꯇꯤ ꯄꯣꯂꯤꯇꯤꯛꯁꯇꯀꯣ ꯌꯥꯝ ꯄꯤꯛꯊꯔꯛꯄ, ꯃꯥꯏꯀ꯭ꯔꯣ ꯑꯁꯤꯅꯦ ꯑꯩꯈꯣꯏ ꯈꯟꯅꯗꯣꯏꯁꯦ꯫ ꯑꯩꯈꯣꯏ ꯑꯍꯨꯝꯁꯦ ꯃꯥꯏꯀ꯭ꯔꯣꯗ ꯂꯥꯛꯑꯗꯤ ꯍꯦꯛꯇ ꯈꯟꯅꯔꯛꯀꯗꯣꯏꯅꯦꯕ꯫ ꯄꯨꯛꯆꯦꯜ ꯆꯥꯎꯊꯣꯛꯇꯕ꯫ ꯑꯗꯨꯅ ꯚꯥꯔꯠꯀꯤ ꯈ꯭ꯋꯥꯏ ꯋꯥꯡꯉꯕꯅꯤ ꯄꯥꯔꯂꯥꯃꯦꯟꯁꯤꯗꯀꯣ꯫ ꯑꯗꯩ ꯑꯃꯅ ꯌꯥꯝ ꯅꯨꯡꯉꯥꯏꯔꯤꯗꯤ ꯁꯥꯌꯣꯅꯤ ꯘꯣꯁ ꯍꯥꯏꯅ ꯅꯨꯄꯤ ꯃꯆꯥ ꯑꯃ, ꯆꯍꯤ 31ꯒꯤ ꯅꯍꯥꯅꯤ, ꯍꯟꯗꯛ MP ꯀꯥꯕꯅꯤ ꯖꯥꯗꯕꯄꯨꯔꯗꯒꯤ꯫ ꯃꯥꯅ ꯀꯔꯤ ꯍꯥꯏꯒꯦꯗ ꯌꯥꯝ ꯅꯨꯡꯉꯥꯏꯔꯤꯌꯦ꯫ ꯃꯌꯥꯝꯅ ꯂꯥꯎꯔꯤꯁꯦ ꯖꯣꯏ ꯚꯥꯔꯠ, ꯖꯣꯏ ꯏꯟꯗꯤꯌꯥ, ꯑꯗꯒꯤ ꯖꯣꯏ ꯎꯔꯤꯌꯥ, ꯖꯣꯏ ꯃꯅꯤꯄꯨꯔ, ꯖꯣꯏ ꯕꯪꯒ꯭ꯂꯥ, ꯁꯤ ꯁꯨꯝ ꯂꯥꯎꯅꯩꯌꯦꯕ꯫ ꯂꯥꯁꯇ ꯃꯥꯗꯤ ꯀꯔꯤ ꯍꯥꯏꯒꯦꯗ, ꯃꯥꯗꯤ ꯖꯥꯗꯕꯄꯨꯔꯗꯒꯤ ꯀꯥꯏ, ꯖꯣꯏ ꯖꯥꯗꯕꯄꯨꯔ ꯂꯥꯎꯔꯛꯑꯦꯕ꯫ ꯑꯗꯨꯅꯗꯤ ꯏꯌꯥꯝꯕꯁꯦ ꯑꯩꯈꯣꯏꯒꯤ ꯌꯨꯝꯅꯥꯝ ꯃꯀꯥꯏꯗꯩ ꯖꯣꯏ ꯌꯨꯝꯅꯥꯝ ꯃꯀꯥꯏ ꯍꯥꯏꯅ ꯂꯥꯎꯔꯗ꯭ꯔꯦ ꯑꯩꯈꯣꯏꯁꯦ꯫ ꯑꯩꯁꯦ ꯃꯩꯅꯣ, ꯖꯣꯏ ꯃꯩꯅꯣ ꯂꯩꯔꯁꯦ, ꯑꯩꯈꯣꯏꯒꯤ ꯃꯔꯨꯅ ꯖꯣꯏ ꯑꯩꯈꯣꯏꯒꯤ ꯀꯩꯅꯣ ꯍꯥꯏꯅ ꯂꯥꯎꯔꯗ꯭ꯔꯥ ꯍꯥꯏꯕ꯫ ꯑꯗꯨꯅ ꯌꯥꯝꯅ ꯑꯥꯏꯗꯦꯟꯇꯤꯇꯤ ꯄꯤꯛꯁꯜꯂꯛꯄ꯫ ꯃꯁꯤꯗꯅꯤ ꯑꯩꯅ ꯋꯥꯖꯔꯤꯗꯤ꯫ ꯑꯩ ꯃꯩꯇꯩ ꯑꯣꯏꯅꯁꯨ ꯆꯥꯎꯊꯣꯛꯆꯩ, ꯑꯗꯨꯒ ꯑꯃ ꯑꯣꯏꯅꯁꯨ ꯚꯥꯔꯠꯕꯥꯁꯤ ꯑꯣꯏꯅ ꯆꯥꯎꯊꯣꯛꯆꯩ꯫ ꯑꯗꯨ ꯌꯥꯝ ꯄꯤꯛꯁꯜꯂꯛꯄꯩꯗꯤ ꯑꯩꯅ ꯚꯥꯔꯠꯇ ꯂꯩ, ꯑꯩꯅ ꯃꯩꯇꯩꯒꯤ ꯈꯛꯇ ꯈꯜꯂꯛꯄ, ꯑꯩꯅ ꯃꯅꯤꯄꯨꯔꯗ ꯂꯩꯔꯒ ꯀꯨꯀꯤ ꯈꯛꯇ ꯈꯜꯂꯛꯄ, ꯑꯩꯅ ꯀꯕꯨꯏ ꯈꯛꯇ, ꯑꯗꯨꯗꯤ ꯌꯥꯔꯣꯏ꯫ ꯑꯩꯈꯣꯏꯅ ꯑꯄꯨꯟꯕ ꯃꯅꯤꯄꯨꯔꯒꯤ ꯑꯃ ꯑꯣꯏꯅ ꯈꯟꯒꯗꯧꯅꯦꯕ꯫ ꯑꯗꯨꯅ ꯑꯩꯈꯣꯏꯒꯤ BJPꯅ ꯄꯥꯟꯕ ꯃꯇꯝꯁꯤꯗꯅꯤ ꯑꯥꯏꯗꯦꯟꯇꯤꯇꯤ ꯄꯣꯂꯤꯇꯤꯛꯁ ꯌꯥꯝꯅ ꯍꯦꯟꯒꯠꯂꯛꯏꯁꯦ꯫ ꯃꯣꯏꯅ ꯍꯦꯛ ꯆꯥꯎꯈꯠꯂꯛꯏꯁꯦ ꯀꯩꯁꯨ ꯅꯠꯇꯦ, ꯃꯄꯥꯟꯗ ꯑꯩꯈꯣꯏꯒꯤ ꯃꯥꯏꯅꯣꯔꯤꯇꯤ ꯀꯥꯡꯕꯨꯁꯤꯗ ꯑꯦꯇꯦꯛ ꯇꯧꯕ, ꯃꯣꯏ ꯌꯦꯛꯅꯕ ꯑꯃ ꯁꯦꯝꯕ꯫ ꯑꯗꯨꯅꯦꯕ꯫ ꯃꯅꯤꯄꯨꯔꯗꯅ ꯀꯅꯥꯅ ꯌꯦꯛꯅꯕ ꯍꯧꯒꯦꯗ ꯑꯩꯗꯤ ꯈꯪꯕꯨ ꯈꯪꯗꯦ꯫ ꯍꯟꯗꯛꯇ ꯑꯩꯈꯣꯏꯒꯤ ꯑꯣꯅꯔꯦꯕꯜ CM ꯃꯔꯨꯞ ꯑꯩꯈꯣꯏꯒꯤ ꯕꯤꯔꯦꯟ ꯍꯥꯏꯕꯗ, ꯀꯨꯀꯤ ꯈꯠꯅꯔꯤꯁꯦ ꯃꯩꯇꯩꯒ ꯅꯠꯇꯦ, ꯁꯔꯀꯥꯔꯒꯅꯤ ꯍꯥꯏꯌꯦꯕ꯫ ꯁꯔꯀꯥꯔꯅ ꯀꯔꯤ ꯀꯨꯀꯤ ꯈꯠꯅꯗꯧꯔꯤꯅꯣꯕ? ꯁꯔꯀꯥꯔꯅ ꯃꯩꯇꯩꯒ ꯀꯔꯤ ꯈꯠꯅꯗꯧꯔꯤꯅꯣ? ꯑꯩꯈꯣꯏꯅ ꯅꯦꯔꯦꯇꯤꯞꯁꯦ ꯍꯥꯏꯅꯔꯤꯕ, ꯍꯧꯖꯤꯛ ꯑꯩꯈꯣꯏꯅ ꯍꯥꯏꯅꯔꯤꯁꯦ ꯃꯩꯇꯩꯒ ꯀꯨꯀꯤꯒ ꯏꯊꯅꯤꯛ ꯚꯥꯏꯑꯣꯂꯦꯟꯁ ꯑꯃ ꯊꯣꯛꯇꯦ, ꯃꯗꯨꯒꯤ ꯑꯋꯥꯕꯗꯨꯅꯦꯕ꯫ ꯍꯧꯖꯤꯛꯇꯤ ꯃꯥꯒꯤ ꯅꯦꯔꯦꯇꯤꯞꯁꯤꯗ ꯑꯩꯈꯣꯏꯒꯤ ꯀꯨꯀꯤꯒ ꯁꯔꯀꯥꯔꯒ ꯈꯠꯅꯕꯅꯤ ꯍꯥꯏꯔꯦꯕ꯫ ꯑꯗꯨ ꯑꯣꯏꯕꯗꯤ ꯑꯩꯈꯣꯏꯅ ꯅꯦꯒꯣꯁꯤꯌꯦꯁꯟ ꯇꯧꯅꯕ ꯍꯣꯠꯅꯔꯛꯄꯗ, ꯑꯩꯈꯣꯏꯒꯤ ꯋꯥꯔꯤ ꯁꯥꯟꯅꯕ ꯍꯣꯠꯅꯔꯛꯄꯗ ꯃꯩꯇꯩꯁꯦ ꯑꯝꯇ ꯌꯥꯎꯔꯣꯏꯕ꯫ ꯁꯔꯀꯥꯔꯒ ꯀꯨꯀꯤꯒ ꯇꯧꯅ ꯇꯥꯔꯦꯕ꯫ ꯑꯗꯨꯅ ꯅꯦꯔꯦꯇꯤꯞꯁꯦ ꯑꯩꯈꯣꯏꯅ ꯉꯁꯤ ꯈꯟꯅꯔꯤ ꯃꯌꯥꯝꯁꯦ ꯑꯩꯈꯣꯏꯒꯤ ꯁꯔꯀꯥꯔꯅ ꯄꯨꯊꯣꯛꯄ ꯅꯦꯔꯦꯇꯤꯞꯁ ꯉꯥꯛꯇꯗꯨꯅꯦꯕ꯫ ꯑꯩꯈꯣꯏꯅ ꯀꯨꯀꯤꯒ ꯃꯩꯇꯩꯒ ꯑꯩꯈꯣꯏꯒꯤ ꯎꯝꯈꯠꯅꯕ ꯍꯧꯔꯛꯄꯁꯦ ꯑꯩꯈꯣꯏꯒꯤ 3rd ꯃꯦꯗ ꯆꯠꯂꯤꯕ ꯑꯩꯈꯣꯏꯒꯤ ꯁꯦꯗꯨꯜ ꯇ꯭ꯔꯥꯏꯕ ꯗꯤꯃꯥꯟꯒꯤ ꯃꯥꯌꯣꯛꯇ ꯆꯠꯄ ꯃꯣꯏ ꯁꯣꯂꯤꯗꯥꯔꯤꯇꯤ ꯔꯦꯂꯤꯗꯣ ꯑꯗꯨꯗꯒꯤꯅꯦꯕ, ꯑꯗꯨꯗꯩ ꯍꯧꯔꯛꯄꯅꯦꯕ꯫ ꯃꯗꯨ ꯑꯩꯈꯣꯏꯒꯤ ꯀꯩꯅꯣꯅꯁꯨ ꯍꯥꯏꯈ꯭ꯔꯦ, ꯑꯃꯤꯠ ꯁꯥꯍꯅꯁꯨ ꯍꯥꯏꯈ꯭ꯔꯦ꯫ ꯀꯩꯒꯤꯅꯣ ꯍꯥꯏꯕ ꯃꯇꯝꯗ ꯃꯅꯤꯄꯨꯔꯒꯤ ꯑꯩꯈꯣꯏꯒꯤ ꯃꯅꯤꯄꯨꯔ ꯍꯥꯏ ꯀꯣꯔꯠꯀꯤ ꯆꯤꯐ ꯑꯩꯈꯣꯏꯒꯤ ꯀꯩꯅꯣꯅ, ꯖꯁꯇꯤꯁꯅ ꯑꯩꯈꯣꯏꯒꯤ ꯃꯍꯥꯛꯅ ꯂꯥꯟꯅ ꯀꯩꯅꯣ ꯇꯧꯕꯗꯒꯤꯅ ꯍꯥꯏꯈ꯭ꯔꯕꯅꯦꯕ, ꯆꯤꯐ ꯖꯁꯇꯤꯁ ꯃꯅꯤꯄꯨꯔ ꯍꯥꯏ ꯀꯣꯔꯠꯀꯤ꯫ ꯑꯗꯨꯅ ꯁꯤꯒꯨꯝꯕ ꯃꯌꯥꯝ ꯂꯥꯛꯄꯁꯤꯗ ꯍꯧꯖꯤꯛ ꯅꯦꯔꯦꯇꯤꯞꯁꯦ ꯉꯁꯥꯏꯒꯤ ꯂꯣꯏꯅꯃꯛ ꯑꯩꯈꯣꯏꯒꯤ ST ꯗꯤꯃꯥꯟꯗꯒꯤ, ꯅꯥꯔꯀꯣꯇꯤꯛꯁꯇꯒꯤ, ꯐꯣꯔꯦꯁꯇꯒꯤ, ꯂꯝꯗꯒꯤ, ꯁꯦꯄꯔꯦꯠ ꯑꯦꯗꯃꯤꯅꯤꯁꯇ꯭ꯔꯦꯁꯟꯗꯒꯤ, ꯑꯗꯩ ꯃꯊꯪ ꯃꯊꯪ ꯁꯨꯝ ꯂꯥꯛꯄꯁꯤꯅ ꯑꯩꯈꯣꯏꯗꯤ ꯀꯨꯀꯤꯁꯦ ꯌꯥꯝ ꯄꯤꯛꯄꯅꯤ꯫ ꯍꯧꯖꯤꯛꯇꯤ ꯐꯠꯇꯕ ꯇꯧꯕ ꯈꯨꯗꯤꯡꯃꯛꯁꯦ ꯀꯨꯀꯤꯅꯦꯕ ꯑꯩꯈꯣꯏꯒꯤ ꯃꯤꯠꯌꯦꯡꯗ꯫ ꯀꯨꯀꯤꯒꯤ ꯃꯤꯠꯌꯦꯡꯗ ꯐꯠꯇꯕ ꯇꯧꯕ ꯈꯨꯗꯤꯡꯃꯛꯁꯦ ꯃꯩꯇꯩꯅꯦꯕ꯫ ꯑꯗꯨꯅꯗꯤ ꯁꯤ ꯑꯩꯈꯣꯏꯁꯦ ꯚꯔꯇꯤꯀꯦꯜ ꯗꯤꯕꯤꯖꯟ ꯑꯃ ꯂꯩꯔꯦ꯫ ꯑꯗꯨꯗꯤ ꯃꯁꯤ ꯀꯃꯥꯏꯅ ꯐꯍꯟꯒꯗꯒꯦ ꯍꯥꯏꯗꯨꯅ ꯑꯩꯈꯣꯏꯅ ꯌꯦꯡꯉꯤꯗꯤ꯫ ꯑꯗꯨꯅ ꯑꯩꯅ ꯍꯥꯏꯖꯔꯤꯗꯤ ꯑꯍꯥꯟꯕꯗ ꯑꯩꯈꯣꯏꯒꯤ ꯀꯩꯅꯣꯁꯦ, ꯑꯥꯏꯗꯦꯟꯇꯤꯇꯤ ꯄꯣꯂꯤꯇꯤꯛꯁꯁꯦ, ꯃꯁꯤꯅ ꯃꯤꯁꯦ ꯍꯥꯠꯅꯍꯜꯂꯤ, ꯃꯤ ꯅꯨꯡꯁꯤꯅꯍꯟꯗꯦ, ꯂꯩꯕꯥꯛꯁꯤ ꯆꯤꯡꯊꯩ꯫ ꯑꯗꯨꯅ ꯃꯁꯤ ꯑꯥꯏꯗꯦꯟꯇꯤꯇꯤ ꯄꯣꯂꯤꯇꯤꯛꯁꯁꯦ ꯍꯣꯏ, ꯈꯔ ꯈꯔ ꯀꯩꯅꯣ ꯇꯧ, ꯈꯔ ꯈꯔ ꯍꯟꯊꯍꯟꯕ ꯑꯃ ꯗꯔꯀꯥꯔ ꯂꯩꯔꯤꯑꯕ꯫ ꯑꯗꯨ ꯑꯣꯏꯔꯕꯗꯤ ꯌꯥꯅꯕ ꯅꯨꯡꯁꯤꯅꯕ ꯄꯨꯔꯛꯀꯅꯦꯕ꯫ ꯑꯩꯅ ꯑꯩꯒꯤ ꯌꯨꯝꯂꯣꯟꯅꯕꯁꯤꯒꯤ ꯀꯩꯅꯣꯁꯤꯗ ꯑꯩꯒꯤ ꯀꯩꯅꯣꯅꯦꯅ ꯑꯩꯅ ꯁꯨꯝ ꯅꯨꯡꯇꯤꯒꯤ ꯂꯝꯒꯤ ꯀꯔꯤ ꯀꯔꯥꯒꯤ ꯑꯃ ꯑꯃꯒꯤ ꯁꯨꯝ ꯅꯪ ꯑꯃ ꯑꯃ ꯇꯧ ꯈꯠꯅꯕ ꯁꯨꯝ ꯍꯧꯔꯣ, ꯑꯗꯨ ꯐꯔꯛ ꯇꯥꯅꯦꯕ꯫ ꯁꯦ ꯅꯍꯥꯟꯁꯦ ꯑꯩꯈꯣꯏꯒꯤ ꯑꯩꯒꯤ ꯃꯔꯨꯞ ꯑꯃ ꯌꯥꯝ ꯅꯨꯡꯉꯥꯏ꯫ ꯃꯥꯁꯦ ꯈꯔ ꯊꯦꯡꯅ ꯍꯟꯕ ꯃꯌꯨꯝꯁꯤꯗ, ꯁꯤꯁꯨ ꯑꯥꯏꯗꯦꯟꯇꯤꯇꯤ ꯄꯣꯂꯤꯇꯤꯛꯁꯀꯤ ꯋꯥꯅꯤꯀꯣ꯫ ꯃꯥꯒꯤ ꯌꯨꯝꯂꯣꯟꯅꯕꯁꯤꯒ ꯃꯥꯁꯦ ꯔꯥꯖꯅꯤꯇꯤꯒꯤ ꯂꯝꯕꯤꯗ ꯈꯔ ꯈꯦꯠꯅꯕ꯫ ꯑꯗ ꯃꯥꯅ ꯃꯥꯒꯤ ꯃꯌꯨꯝꯁꯤꯗ ꯑꯩꯈꯣꯏ ꯇꯦꯂꯤꯐꯣꯟ ꯇꯧꯔꯒ ꯒꯦꯠꯁꯦ ꯍꯥꯡꯗꯣꯛꯅꯕ ꯇꯧꯕ ꯃꯇꯝꯗ ꯇꯦꯂꯤꯐꯣꯟꯁꯦ ꯄꯥꯏꯔꯛꯇ꯭ꯔꯕ, ꯃꯆꯥꯅꯨꯄꯤꯗ ꯃꯆꯥ ꯄꯥꯏꯔꯛꯇ꯭ꯔꯕ꯫ ꯑꯗ ꯃꯥꯅ ꯍꯣꯔꯣꯟꯁꯦ ꯑꯅꯤ ꯑꯍꯨꯝꯂꯛ ꯈꯣꯡꯕꯗ ꯈꯠꯅꯩꯌꯦꯕ꯫ "ꯅꯪꯒꯤ ꯍꯣꯔꯣꯟꯗꯣ ꯑꯩꯉꯣꯟꯗ, ꯍꯣꯔꯣꯟꯁꯤꯗꯤ ꯊꯠꯄ ꯌꯥꯗꯦꯗꯅ, ꯅꯨꯡꯗꯥꯡꯗ ꯃꯥꯗꯤ ꯆꯪꯗꯕ ꯌꯥꯗꯦ"꯫ ꯑꯗꯨꯅ ꯁꯤꯒꯤ ꯑꯥꯏꯗꯦꯟꯇꯤꯇꯤ ꯄꯣꯂꯤꯇꯤꯛꯁꯁꯤ ꯑꯃ ꯀꯩꯅꯣꯝꯃ ꯇꯧꯕ ꯃꯇꯝꯗ ꯑꯩꯉꯣꯟꯗ ꯁꯣꯛꯏ ꯍꯥꯏꯕꯒꯤ ꯀꯩꯅꯣꯁꯦ, ꯃꯁꯤ ꯈꯔ ꯈꯔ ꯍꯟꯗꯣꯛꯅꯔꯒ ꯀꯃꯥꯏꯅ ꯇꯧꯗꯅ ꯁꯔꯀꯥꯔꯅ ꯀꯩꯅꯣ ꯇꯧꯒꯗꯒꯦ ꯍꯥꯏꯗꯅ ꯑꯩꯅ ꯈꯪꯉꯤꯗꯤ ꯁꯦ, ꯑꯩꯈꯣꯏꯒꯤ ꯏꯌꯥꯝꯕ ꯃꯅꯤꯁꯨ ꯑꯩꯈꯣꯏꯒꯤ ꯃꯔꯨꯞꯁꯨ ꯗꯤꯁꯀꯁꯟꯗ ꯌꯥꯎꯗꯣꯏꯅꯤ꯫ ꯍꯧꯖꯤꯛꯇꯤ ꯈ꯭ꯋꯥꯏꯗꯒꯤ ꯀꯩꯅꯣ ꯇꯧꯕ ꯃꯇꯝꯗ ꯃꯅꯤꯄꯨꯔꯁꯤ ꯑꯩꯈꯣꯏꯒꯤ 23rd ꯑꯩꯈꯣꯏꯒꯤ ꯀꯩꯅꯣꯁꯤꯗꯒꯤ ꯑꯩꯈꯣꯏꯒꯤ ꯆꯍꯤꯁꯤꯒꯤ ꯑꯩꯈꯣꯏꯒꯤ 2023ꯒꯤ ꯃꯦ 3ꯗꯒꯤ ꯆꯠꯊꯔꯤꯕ ꯃꯌꯥꯝꯁꯦ, ꯃꯁꯤꯗ ꯑꯩꯈꯣꯏꯅ ꯁꯣꯛꯅꯔꯤꯁꯦ, ꯀꯦꯖꯨꯋꯦꯂꯤꯇꯤꯁꯦ ꯂꯣꯏꯅ ꯌꯥꯝ ꯁꯣꯛꯅꯔꯦꯕ꯫ ꯁꯤꯗ ꯃꯩꯇꯩ, ꯑꯗꯒꯤ ꯀꯨꯀꯤ, ꯑꯗꯒꯤ ꯁꯣꯏꯗꯅ ꯑꯇꯣꯞꯄ ꯖꯥꯇꯤ ꯃꯆꯥꯁꯨ ꯀꯌꯥꯝ ꯁꯣꯛꯈ꯭ꯔꯕꯅꯤ ꯁꯣꯏꯗꯅ꯫ ꯑꯗꯨꯅ ꯃꯁꯤꯗ ꯃꯥꯡꯉꯤꯕ ꯄ꯭ꯔꯣꯄꯔꯇꯤꯒꯤ ꯂꯨꯄꯥ ꯕꯤꯂꯤꯌꯟꯗ ꯃꯥꯡꯈ꯭ꯔꯕꯅꯤ꯫ ꯑꯗꯒꯤ ꯃꯤ ꯀꯌꯥ ꯑꯃ ꯁꯤ, ꯃꯤꯁꯦ 225 ꯍꯦꯟꯅ ꯁꯤꯈ꯭ꯔꯕꯅꯤ, ꯃꯤ 90,000 ꯍꯦꯟꯅ ꯆꯦꯟꯅꯔꯤ꯫ ꯍꯧꯖꯤꯛꯁꯤꯒ ꯆꯦꯟꯅꯔꯤꯁꯤ ꯑꯣꯏꯔꯗꯤ ꯃꯤꯁꯦ ꯑꯩꯈꯣꯏꯒꯤ 40,000ꯒꯨꯝꯕꯁꯦ ꯗꯤꯁꯄ꯭ꯂꯦꯁ ꯇꯧꯔꯤꯅꯦꯕ ꯍꯧꯖꯤꯛ ꯖꯤꯔꯤꯕꯥꯝꯅ ꯇꯧꯔꯤꯁꯦ꯫ ꯑꯗꯨꯅ ꯑꯩꯈꯣꯏꯅ ꯍꯥꯏꯔꯤꯗꯤ ꯁꯤꯗ ꯑꯩꯈꯣꯏꯒꯤ ꯔꯥꯖꯤꯕ ꯒꯥꯟꯙꯤ ꯁꯤꯈꯤꯕꯒꯤ, ꯃꯥ ꯑꯩꯈꯣꯏꯒꯤ ꯕꯣꯝ ꯄꯣꯈꯥꯏꯗꯅ ꯍꯥꯠꯈꯤꯕꯒꯤ ꯅꯨꯃꯤꯠꯁꯤ ꯃꯅꯤꯄꯨꯔ ꯁꯔꯀꯥꯔꯅ ꯄꯥꯂꯟ ꯇꯧꯋꯦꯕ ꯃꯃꯥꯡꯒꯤ 2023ꯒꯤ ꯃꯦꯒꯤ ꯇꯥꯡ 21ꯗ꯫ ꯃꯗꯨꯗ ꯑꯩꯈꯣꯏꯒꯤ ꯆꯤꯐ ꯃꯤꯅꯤꯁꯇꯔꯅ ꯍꯥꯏꯌꯦꯕ, ꯀꯩ ꯍꯥꯏꯒꯦꯗ, ꯑꯩꯈꯣꯏ ꯃꯗꯨꯗ, ꯃꯗꯨ ꯅꯨꯃꯤꯠꯇꯨꯗ ꯃꯦ 3ꯔꯗꯨꯗ ꯑꯩꯈꯣꯏꯒꯤ ꯚꯥꯏꯁ ꯄ꯭ꯔꯁꯤꯗꯦꯟ ꯙꯟꯈꯔꯁꯦ ꯂꯥꯛꯏꯅꯤ ꯃꯅꯤꯄꯨꯔꯗ꯫ ꯑꯗꯨꯗ ꯃꯅꯤꯄꯨꯔꯗ ꯃꯥꯅ ꯍꯥꯏꯁꯦ ꯁꯦꯀ꯭ꯌꯨꯔꯤꯇꯤꯒꯤ ꯑꯩꯈꯣꯏꯒꯤ ꯐꯦꯂꯔ ꯂꯩꯈ꯭ꯔꯦ, ꯏꯟꯇꯦꯂꯤꯖꯦꯟꯁꯀꯤ ꯂꯥꯞꯁ ꯈꯔ ꯂꯩꯈ꯭ꯔꯦ, ꯑꯗꯨꯅ ꯁꯤ ꯊꯣꯛꯏꯅꯦ ꯃꯥꯅ ꯍꯥꯏꯈ꯭ꯔꯦꯕ꯫ ꯑꯗꯨ ꯑꯣꯏꯔꯕꯣꯏꯗꯤ ꯁꯤ ꯊꯣꯛꯍꯜꯂꯤꯕ ꯈꯨꯗꯤꯡꯃꯛꯁꯦ ꯁꯔꯀꯥꯔꯅꯦꯕ꯫ ꯁꯔꯀꯥꯔꯅ ꯊꯣꯛꯍꯟꯕꯅꯦꯕ꯫ ꯑꯗꯨ ꯑꯣꯏꯔꯕꯗꯤ ꯁꯔꯀꯥꯔꯅ ꯊꯣꯛꯍꯜꯂꯦ ꯑꯩꯈꯣꯏꯒꯤ ꯃꯦ 3ꯒꯤꯁꯦ꯫ ꯑꯗꯨꯒꯤ ꯃꯇꯨꯡꯗ ꯑꯩꯈꯣꯏꯅ ꯄꯥꯎ ꯇꯥꯕꯗ ꯑꯩꯈꯣꯏꯒꯤ ꯁꯔꯀꯥꯔꯒꯤ ꯑꯩꯈꯣꯏꯒꯤ ꯑꯥꯔꯝꯁ ꯑꯦꯟ ꯑꯦꯃꯨꯅꯤꯁꯟ ꯀꯌꯥ ꯑꯃ ꯊꯝꯗꯅ ꯈꯣꯠꯇꯅ ꯂꯩꯔꯤꯕ ꯃꯌꯥꯝ ꯑꯗꯨ ꯄꯤꯊꯣꯛꯄꯅꯤ ꯍꯥꯏ, ꯂꯥꯛꯄꯅꯤ ꯍꯥꯏ, ꯑꯃ ꯑꯃ ꯇꯧꯈ꯭ꯔꯦ꯫ ꯃꯗꯨꯅ ꯑꯩꯈꯣꯏꯒꯤ ꯏꯆꯥ ꯏꯅꯥꯎ, ꯏꯆꯤꯟ ꯏꯅꯥꯎ, ꯈꯨꯟ ꯉꯥꯛꯄꯁꯤꯡ ꯅꯠꯇ꯭ꯔꯒ ꯀꯅꯥ ꯀꯅꯥꯅꯣ ꯁꯤꯅ ꯄꯥꯏꯅꯗꯅ ꯈꯣꯠꯇꯅ, ꯀꯥꯞꯅꯗꯅ ꯈꯣꯠꯅꯗꯅ ꯑꯩꯈꯣꯏꯒꯤ ꯅꯥꯀꯜ ꯑꯅꯤꯃꯛꯇ ꯀꯦꯖꯨꯋꯦꯜꯇꯤ ꯂꯩꯔꯦ꯫ ꯑꯗꯩ ꯆꯤꯡꯒꯤ ꯑꯩꯈꯣꯏꯒꯤ ꯏꯆꯤꯟ ꯏꯅꯥꯎꯁꯤꯡꯁꯨ, ꯑꯩꯈꯣꯏꯒꯤ ꯀꯨꯀꯤ ꯏꯆꯤꯟ ꯏꯅꯥꯎꯁꯨ, ꯃꯩꯇꯩ ꯀꯨꯀꯤ ꯏꯅꯥꯎꯁꯨ ꯑꯗꯨꯒꯨꯝꯕ ꯈꯨꯠꯂꯥꯏꯁꯤꯡꯗꯣ ꯂꯣꯏꯅ ꯄꯥꯏꯅꯈ꯭ꯔꯦ ꯃꯣꯏꯁꯦ꯫ ꯀꯗꯥꯏ ꯀꯗꯥꯏꯗꯅꯣ ꯈꯪꯗꯦ꯫ ꯑꯁꯦꯡꯕꯗꯤ ꯃꯗꯣ ꯑꯩꯈꯣꯏꯒꯤ, ꯑꯩꯅ ꯈꯟꯕꯗꯗꯤ ꯃꯗꯨ ꯂꯩꯉꯥꯛꯄꯁꯤꯡꯅ ꯑꯩꯈꯣꯏꯒꯤ ꯁꯄ꯭ꯂꯥꯏ ꯇꯧꯕ꯭ꯔꯥ ꯍꯥꯏꯅ ꯈꯜꯂꯦꯕ꯫ ꯁꯄ꯭ꯂꯥꯏ ꯇꯧꯕꯒ ꯃꯥꯟꯅꯩꯌꯦꯕ, ꯏꯌꯥꯝꯕ꯫ ꯃꯔꯝꯗꯤ ꯃꯈꯣꯏꯅ ꯂꯥꯛꯄꯒꯤ ꯐꯣꯇꯣꯁꯦ ꯑꯃꯠꯇ ꯎꯗꯦꯕ ꯑꯩꯈꯣꯏꯅ, ꯑꯩꯈꯣꯏꯒꯤ ꯃꯔꯨꯞ ꯁꯝꯖꯥꯏ꯫ ꯂꯥꯛꯄꯒꯤ ꯐꯣꯇꯣ ꯑꯃꯠꯇ ꯚꯥꯏꯔꯦꯜ ꯑꯣꯏꯅ ꯊꯥꯒꯠꯂꯛꯇꯦꯕ꯫ ꯑꯗꯨꯅ ꯑꯩꯈꯣꯏꯅ ꯎꯕꯗꯤ ꯁꯤꯒꯨꯝꯕ ꯐꯤꯕꯝꯁꯤꯗꯗꯤ ꯃꯦ 3ꯗꯒꯤ ꯉꯁꯤ ꯐꯥꯎꯗ ꯊꯥ 12ꯁꯦ ꯃꯅꯤꯄꯨꯔ ꯁꯔꯀꯥꯔꯅ, ꯚꯥꯔꯠ ꯁꯔꯀꯥꯔꯅ ꯊꯣꯛꯍꯟꯕꯅꯤ꯫ ꯃꯁꯤ ꯗꯕꯜ ꯏꯟꯖꯤꯟ ꯁꯔꯀꯥꯔ, NDAꯒꯤ ꯁꯔꯀꯥꯔ ꯑꯅꯤꯃꯛꯅ ꯊꯣꯛꯍꯟꯕꯅꯤ꯫ ꯑꯗꯨꯅꯗꯤ ꯀꯔꯤꯒꯤꯗꯃꯛꯇ ꯑꯩꯈꯣꯏꯒꯤ ꯈꯨꯠꯂꯥꯏ ꯄꯥꯏꯔꯤꯕ ꯑꯩꯈꯣꯏꯒꯤ ꯏꯊꯅꯤꯛ ꯒ꯭ꯔꯨꯞ ꯃꯌꯥꯝꯁꯦ, ꯃꯁꯤꯒꯤ ꯍꯧꯖꯤꯛꯀꯤ ꯃꯦ 3ꯗꯒꯤ ꯄꯥꯏꯔꯛꯏꯕ ꯃꯌꯥꯝꯁꯦ, ꯃꯁꯤ ꯀꯔꯤꯒꯤꯗꯃꯛꯇ ꯖꯦꯅꯔꯦꯜ ꯑꯦꯝꯅꯦꯁꯇꯤ ꯄꯤꯗꯅ ꯃꯈꯣꯏꯗ ꯀꯔꯤꯒꯤ ꯑꯩꯈꯣꯏꯅ ꯀꯥꯎꯊꯣꯛꯑꯣꯏꯗꯧꯔꯤꯅꯣ? ꯃꯈꯣꯏꯗ ꯖꯦꯅꯔꯦꯜ ꯑꯦꯝꯅꯦꯁꯇꯤ ꯄꯤꯕ ꯇꯥꯏꯌꯦꯕ꯫ ꯍꯥꯏꯗꯤ ꯃꯩꯇꯩꯒꯤ ꯅꯍꯥꯔꯣꯟ ꯀꯌꯥ ꯑꯃ, ꯀꯨꯀꯤꯒꯤ ꯅꯍꯥꯔꯣꯟ ꯀꯌꯥ ꯑꯃ ꯁꯤ ꯀꯥꯞꯅꯍꯜꯂꯤꯁꯤꯗꯤ ꯃꯅꯤꯄꯨꯔꯒꯤ ꯁꯔꯀꯥꯔ, ꯚꯥꯔꯠꯀꯤ ꯁꯔꯀꯥꯔ, BJP double engine ꯁꯔꯀꯥꯔꯁꯤꯅ ꯀꯥꯞꯍꯟꯕꯅꯤ ꯍꯥꯏꯅ ꯂꯧꯔꯀꯥꯟꯗ ꯃꯈꯣꯏꯁꯦ ꯖꯦꯅꯔꯦꯜ ꯑꯦꯝꯅꯦꯁꯇꯤ ꯄꯤꯕ ꯇꯥꯏ, ꯃꯈꯣꯏꯗꯒꯤ ꯈꯨꯠꯂꯥꯏꯗꯣ ꯂꯧꯈꯠꯄ ꯇꯥꯏ, ꯑꯗꯨꯒ ꯃꯈꯣꯏꯗ ꯃꯇꯝ ꯃꯥꯡꯍꯟꯕꯒꯤ, ꯁꯤꯈꯤꯕ ꯈꯣꯠꯈꯤꯕꯒꯤ ꯑꯩꯈꯣꯏꯒꯤ ꯈꯨꯟ ꯉꯥꯛꯄꯁꯤꯡ ꯑꯃ ꯑꯃ ꯇꯧꯔꯤꯕ ꯃꯌꯥꯝꯁꯤꯗ ꯀꯝꯄꯦꯟꯁꯦꯁꯟ ꯄꯤꯕ ꯇꯥꯏ, ꯃꯣꯏ ꯔꯤꯃꯨꯅꯔꯦꯁꯟ ꯄꯤꯕ ꯇꯥꯏꯌꯦꯕ꯫ ꯃꯣꯏ ꯇꯣꯂꯣꯞ ꯄꯤꯁꯦ ꯍꯥꯏꯕ ꯅꯠꯇꯦꯀꯣ, ꯃꯣꯏ ꯊꯥ 14ꯁꯦ ꯃꯇꯝ ꯃꯥꯡꯉꯛꯀꯗꯧꯔꯤꯅꯦꯕ꯫ ꯀꯔꯤꯅꯣꯗ ꯃꯔꯩꯕꯥꯛ ꯃꯔꯝꯗꯝ ꯀꯟꯅꯕꯅꯦꯅ ꯀꯗꯥꯏꯗꯒꯤ ꯑꯁꯣꯏꯕ ꯁꯔꯀꯥꯔꯒꯤ ꯄꯣꯂꯤꯁꯤꯗꯒꯤ꯫ ꯑꯗꯨꯅ ꯑꯁꯣꯏꯕ ꯁꯔꯀꯥꯔ ꯄꯣꯂꯤꯁꯤ ꯁꯣꯏꯍꯜꯂꯤꯕ ꯃꯤꯁꯤꯡꯗꯣ ꯃꯗꯨꯅꯦꯕ ꯌꯥꯝ ꯆꯥꯎꯕ ꯄꯅꯤꯁꯃꯦꯟ ꯄꯤꯒꯗꯣꯏ꯫ ꯑꯩꯈꯣꯏꯒꯤ ꯏꯌꯥꯝꯕꯁꯦ ꯑꯩꯈꯣꯏ ꯁꯤꯅꯤꯌꯔ ꯑꯦꯗꯚꯣꯀꯦꯠꯅꯤ, ꯏꯌꯥꯝꯕꯅ ꯈꯪꯕꯤꯔꯦ꯫ ꯃꯔꯝꯗꯤ ꯀꯩꯅꯣ ꯍꯥꯏꯕ ꯃꯇꯝꯗ ꯑꯩꯈꯣꯏꯒꯤ ꯃꯤ ꯍꯥꯠꯄꯗꯒꯤ ꯍꯥꯠꯂꯣꯏꯗꯅ ꯏꯟꯁꯤꯜꯂꯤꯕ ꯄ꯭ꯂꯥꯟ ꯇꯧꯔꯤꯕ ꯃꯤꯗꯣ ꯑꯗꯨꯅ ꯍꯦꯟꯅ ꯃꯔꯥꯟ ꯆꯥꯎꯋꯦꯕ꯫ ꯑꯗꯨꯅꯗꯤ ꯂꯩꯉꯥꯛꯄꯁꯤꯅ ꯍꯦꯟꯅ ꯃꯔꯥꯟ ꯆꯥꯎꯋꯦꯕ꯫ ꯑꯗꯨꯅ ꯑꯩꯈꯣꯏꯅ ꯍꯥꯏꯔꯤꯗꯤ ꯃꯔꯥꯟ ꯆꯥꯎꯕ ꯆꯥꯎꯗꯕ ꯑꯗꯨꯅ ꯀꯣꯟꯅ ꯊꯝꯈ꯭ꯔꯒ ꯑꯍꯥꯟꯕꯗ ꯖꯦꯅꯔꯦꯜ ꯑꯦꯝꯅꯦꯁꯇꯤ ꯄꯤꯗꯅ ꯃꯤ ꯂꯤꯁꯤꯡ ꯀꯌꯥꯅ ꯑꯩꯈꯣꯏꯒꯤ ꯃꯔꯩꯕꯥꯛ ꯃꯔꯝꯗꯝ ꯃꯥꯒꯤ ꯃꯥꯒꯤ ꯑꯩꯈꯣꯏꯒꯤ ꯏꯊꯅꯤꯛ ꯐꯨꯔꯨꯞꯁꯤꯡ ꯀꯟꯅꯅ ꯍꯣꯠꯅꯔꯤꯕꯁꯦ, ꯃꯁꯤꯗ ꯑꯩꯈꯣꯏꯒꯤ ꯃꯈꯣꯏ ꯀꯧꯊꯣꯛꯇꯅ, ꯃꯈꯣꯏꯁꯦ ꯑꯩꯈꯣꯏꯒꯤ ꯃꯊꯧꯅꯥ ꯃꯔꯤꯡꯖꯦꯜ ꯂꯩꯕꯒꯤ ꯑꯩꯈꯣꯏꯒꯤ ꯃꯈꯣꯏꯗ ꯃꯅꯥ ꯄꯤꯕꯤꯗꯅ, ꯃꯈꯣꯏꯒꯤ ꯅꯣꯡꯃꯩꯁꯤꯡ ꯂꯧꯁꯤꯜꯂꯒ, ꯑꯩꯈꯣꯏꯒꯤ ꯀꯔꯤ ꯍꯥꯏꯇꯥꯔꯦ, ꯃꯍꯧꯁꯥꯒꯤ ꯄꯨꯟꯁꯤꯗ ꯍꯟꯖꯤꯜꯂꯛꯅꯕ ꯍꯣꯠꯅꯕꯤꯒꯗꯧꯅꯦꯕ꯫ ꯅꯠꯇ꯭ꯔꯕꯣꯏꯗꯤ ꯃꯤ ꯀꯌꯥꯅꯣꯕ, ꯑꯩꯈꯣꯏꯒꯤ ꯃꯣꯏ ꯆꯍꯤ ꯀꯌꯥꯅꯣꯕ, ꯃꯣꯏꯁꯦ ꯃꯆꯥ ꯃꯁꯨ, ꯃꯃꯥ ꯃꯄꯥ, ꯅꯨꯡꯁꯤꯈ꯭ꯔꯕ ꯃꯔꯩꯀꯥꯏ, ꯃꯥꯒꯤ ꯅꯨꯄꯤ ꯅꯨꯄꯥ ꯃꯌꯥꯝꯗꯣ ꯊꯥꯗꯣꯛꯅꯔꯒ ꯑꯩꯈꯣꯏ ꯈꯨꯟ ꯉꯥꯛꯄ ꯆꯠꯂꯤꯕꯅꯦꯕ꯫ ꯆꯤꯡꯗꯁꯨꯅꯤ, ꯇꯝꯗꯁꯨꯅꯤ, ꯑꯅꯤꯃꯛꯇꯗꯅꯦꯕ꯫ ꯑꯗꯨ ꯑꯣꯏꯔꯕꯨꯗꯤ ꯁꯤꯒꯤ ꯗꯥꯏꯇꯁꯦ ꯃꯁꯤ ꯂꯧꯔꯒ ꯑꯩꯈꯣꯏꯅ ꯍꯥꯏꯖꯔꯤꯕ ꯉꯁꯥꯏ ꯖꯦꯅꯔꯦꯜ ꯑꯦꯝꯅꯦꯁꯇꯤ ꯊꯕꯛꯁꯦ ꯑꯊꯨꯕ ꯃꯇꯝꯗ ꯂꯧꯈꯠꯂꯒ ꯋꯥꯔꯤ ꯁꯥꯟꯅꯅꯕ ꯍꯣꯠꯅꯒꯗꯕꯅꯦ꯫ ꯑꯗꯨꯒ ꯁꯔꯀꯥꯔꯅ ꯉꯁꯤ ꯍꯥꯏꯔꯤꯕ ꯑꯩꯈꯣꯏꯒꯤ ꯃꯅꯤꯄꯨꯔ ꯁꯔꯀꯥꯔꯒ ꯀꯨꯀꯤ ꯈꯠꯅꯕꯅꯦ ꯍꯥꯏꯔꯤꯕꯁꯦ, ꯃꯁꯤ ꯍꯟꯗꯣꯛꯑꯒ ꯑꯩꯈꯣꯏꯒꯤ ꯑꯄꯨꯟꯕ ꯃꯅꯤꯄꯨꯔꯗ ꯂꯩꯔꯤꯕ ꯁ꯭ꯇꯦꯛ ꯍꯣꯜꯗꯔ ꯃꯌꯥꯝꯁꯦ ꯄꯨꯜꯂꯒ ꯋꯥꯔꯤ ꯁꯥꯟꯅꯅꯕ ꯍꯣꯠꯅꯒꯗꯧꯅꯤ꯫ ꯅꯠꯇ꯭ꯔꯕꯣꯏꯗꯤ ꯁꯥꯟꯇꯅ ꯂꯅꯥꯏꯅ ꯑꯩꯈꯣꯏꯒꯤ ꯋꯥꯔꯤ ꯁꯥꯟꯅꯅꯕ ꯆꯠꯂꯨꯔꯕ, ꯑꯗꯨ ꯍꯧꯖꯤꯛ ꯑꯩꯁꯦ ꯅꯣꯡꯉꯥꯜꯂꯒ ꯖꯥꯇꯤ ꯈꯨꯗꯤꯡꯃꯛꯅ ꯁꯥꯟꯇ ꯅꯪ ꯁꯦꯡꯗꯣꯛꯑꯣ ꯍꯥꯏꯅꯦꯕ꯫ ꯑꯩꯒꯤ ꯃꯔꯨꯞ ꯑꯩꯈꯣꯏ ꯁꯝꯖꯥꯏꯁꯦ ꯃꯗꯨ ꯁꯟꯇꯥꯏꯅꯅ ꯆꯠꯂꯨꯕ ꯑꯩꯈꯣꯏ ꯃꯔꯅꯥꯏ ꯃꯇꯣꯝꯗ, ꯑꯗꯨ ꯃꯥꯁꯦ ꯁꯦꯡꯗꯣꯛꯑꯣ ꯍꯥꯏꯒꯅꯦꯕ꯫ ꯑꯗꯨ ꯏꯌꯥꯝꯕꯁꯨ ꯎꯀꯤꯜ ꯐꯅꯌꯥꯝ ꯑꯣꯏꯔꯁꯨ, 10ꯒꯤ ꯆꯩꯁꯨꯒꯤ ꯑꯃꯃꯨꯛ ꯑꯣꯏꯔꯁꯨ, ꯑꯗꯨ ꯏꯌꯥꯝꯕꯅ ꯌꯥꯎꯗꯅ ꯆꯠꯂꯨꯕ ꯍꯦꯛꯇ ꯁꯦꯡꯗꯣꯛꯑꯣ ꯍꯥꯏꯒꯅꯦꯕ꯫ ꯑꯗꯨꯅ ꯁꯤꯒꯤꯁꯦ ꯁꯔꯀꯥꯔꯅ ꯁꯤꯟꯒꯗꯧꯕꯅꯦꯕ꯫ ꯃꯔꯝꯗꯤ ꯃꯃꯥꯡꯗ ꯑꯩꯈꯣꯏꯒꯤ ꯃꯔꯨꯞ ꯈꯔ ꯃꯗꯨ ꯍꯣꯠꯅꯔꯨꯕ ꯌꯥꯎꯔꯦꯕ, ꯃꯈꯣꯏꯗ ꯁꯦꯡꯗꯣꯛꯍꯜꯂꯦꯕ꯫ ꯑꯗꯨꯅ ꯀꯅꯥ ꯀꯅꯥꯅꯅꯣ ꯃꯁꯛ ꯈꯪꯗꯕ ꯀꯥꯡꯕꯨꯅ꯫ ꯑꯗꯨꯅ ꯑꯩꯈꯣꯏꯗꯤ, ꯑꯩꯈꯣꯏꯅ ꯍꯥꯏꯖꯔꯤꯗꯤ ꯖꯦꯅꯔꯦꯜ ꯑꯩꯈꯣꯏꯒꯤ ꯑꯦꯝꯅꯦꯁꯇꯤ ꯄꯤꯕꯒ ꯂꯣꯏꯅꯅ ꯈꯨꯠꯂꯥꯏꯁꯤꯡ ꯂꯧꯈꯠꯂꯒ ꯑꯩꯈꯣꯏ ꯃꯣꯏꯒ ꯋꯥꯔꯤ ꯁꯥꯟꯅꯒꯗꯕꯅꯤ꯫ ꯑꯗꯨꯒ ꯃꯗꯨꯗ ꯑꯩꯈꯣꯏꯒꯤ ꯈꯨꯟ ꯉꯥꯛꯄꯗ ꯂꯩꯕ ꯀꯥꯡꯕꯨꯁꯤꯡꯗꯣ ꯃꯈꯣꯏꯅ ꯆꯍꯤ 1ꯒ ꯊꯥ 2 ꯃꯇꯝ ꯃꯥꯡꯉꯛꯄꯒꯤ, ꯁꯥꯡꯉꯕ ꯊꯥ 11 ꯃꯇꯝ ꯃꯥꯡꯉꯛꯄꯒꯤ ꯃꯈꯣꯏꯗ ꯑꯩꯈꯣꯏꯒꯤ ꯀꯝꯄꯦꯟꯁꯦꯠ ꯇꯧꯕꯤꯒꯗꯧꯕꯅꯤ, ꯃꯈꯣꯏꯒꯤ ꯂꯥꯏꯐꯇꯣ ꯀꯩꯅꯣ ꯇꯧꯅꯕ꯫ ꯃꯁꯤ ꯍꯥꯏꯔꯒ ꯑꯍꯥꯟꯕ ꯔꯥꯎꯟꯁꯦ ꯑꯩ ꯇꯦꯟꯁꯤꯟꯖꯒꯦ꯫ ꯁꯥꯟꯇꯗ ꯑꯃꯨꯛ ꯂꯥꯛꯆꯒꯦ꯫ ꯑꯣꯖꯥ, ꯑꯩꯈꯣꯏꯒꯤ ꯃꯅꯤꯄꯨꯔꯗ ꯍꯧꯖꯤꯛ ꯑꯣꯖꯥ ꯃꯅꯤꯅ ꯍꯥꯏꯈꯤꯕ ꯋꯥꯐꯝ ꯑꯗꯣ ꯑꯩꯈꯣꯏꯒꯤ ꯀ꯭ꯔꯦꯛꯗꯥꯎꯟ ꯇꯧꯕ ꯑꯃ ꯃꯊꯧ ꯇꯥꯔꯦ, ꯍꯥꯏꯕꯗꯤ ꯃꯤꯂꯤꯇꯔꯤ ꯀ꯭ꯔꯦꯛꯗꯥꯎꯟ ꯑꯦꯟꯇꯤ ꯀ꯭ꯔꯦꯛꯗꯥꯎꯟ, ꯑꯩꯈꯣꯏꯒꯤ ꯃꯅꯤꯄꯨꯔ ꯉꯝꯈꯩꯕꯨ ꯊꯨꯒꯥꯏꯅꯕ, ꯃꯅꯤꯄꯨꯔ ꯂꯩꯉꯥꯛꯄꯨ ꯊꯨꯒꯥꯏꯅꯕ, ꯃꯅꯤꯄꯨꯔꯗ ꯂꯩꯔꯤꯕ ꯃꯤꯄꯨꯝ ꯈꯨꯗꯤꯡꯃꯛꯄꯨ ꯑꯋꯥꯕ ꯇꯥꯍꯜꯂꯤꯕ, ꯉꯁꯤ ꯐꯥꯎꯕꯗ ꯊꯥ 13 ꯍꯦꯜꯂꯛꯑꯕꯁꯤꯗ ꯃꯅꯤꯄꯨꯔꯗ ꯂꯩꯔꯤꯕ ꯃꯤꯄꯨꯝ ꯈꯨꯗꯤꯡꯃꯛ ꯍꯥꯏꯇꯥꯔꯦ, ꯑꯦꯕ꯭ꯔꯤ ꯀꯝꯃꯨꯅꯤꯇꯤ, ꯀꯝꯃꯨꯅꯤꯇꯤ ꯈꯨꯗꯤꯡꯃꯛꯁꯦ ꯂꯣꯏꯅ ꯋꯥꯔꯦꯕ꯫ ꯃꯁꯤ ꯋꯥꯔꯤꯁꯦ ꯍꯦꯛꯇ ꯇꯨꯃꯤꯟꯅ ꯇꯣꯛꯊꯣꯛꯄ ꯌꯥꯕ꯭ꯔꯥ? ꯃꯁꯤ ꯋꯥꯔꯤꯁꯦ ꯑꯩꯈꯣꯏ ꯍꯦꯛꯇ ꯀꯥꯎꯊꯣꯛꯄ ꯌꯥꯒꯗꯧꯔꯤꯕ꯭ꯔꯥ? ꯃꯇꯝ ꯑꯁꯨꯛ ꯀꯨꯏꯅ ꯋꯥꯍꯜꯂꯤꯕꯁꯦ ꯀꯗꯥꯏꯗꯒꯤ ꯋꯥꯍꯜꯂꯤꯅꯣ? ꯋꯥꯍꯜꯂꯛꯏꯕ ꯃꯤ ꯃꯌꯥꯝꯗꯨꯒꯤ ꯃꯊꯛꯇ ꯀ꯭ꯔꯦꯛꯗꯥꯎꯟ ꯇꯧꯕ ꯑꯃꯁꯤ ꯃꯊꯧ ꯇꯥꯕ꯭ꯔꯥ? ꯂꯣꯏꯅ ꯂꯣꯏꯅꯅ ꯈꯨꯠꯂꯥꯏ ꯄꯥꯏꯕ ꯃꯄꯥꯟ ꯂꯝꯗꯒꯤ ꯆꯪꯉꯛꯏꯕ ꯏꯂꯤꯒꯦꯜ ꯃꯤꯂꯤꯇꯦꯟ ꯃꯌꯥꯝꯁꯦ, ꯇꯦꯔꯣꯔꯤꯁ ꯃꯌꯥꯝꯁꯤꯒꯤ ꯃꯊꯛꯇ ꯃꯤꯂꯤꯇꯔꯤ ꯀ꯭ꯔꯦꯛꯗꯥꯎꯟꯁꯦ ꯍꯧꯖꯤꯛ ꯐꯥꯎꯕ ꯇꯧꯗ꯭ꯔꯤꯁꯤ ꯀꯔꯤꯒꯤꯅꯣ? Is it not the right time to do? ꯃꯈꯣꯏꯁꯦ ꯇꯧꯔꯀꯥꯟꯗꯗꯤ ꯁꯨꯡꯁꯣꯏ ꯁꯣꯏꯗꯅ ꯃꯅꯤꯄꯨꯔꯁꯦ ꯁꯥꯟꯇꯤ ꯂꯥꯛꯀꯅꯦꯅ ꯑꯣꯖꯥ ꯁꯥꯟꯇꯒꯤ ꯑꯣꯏꯕ ꯋꯥꯈꯟꯗ ꯁꯨꯃꯥꯏꯅ ꯂꯩꯕꯤꯕ꯭ꯔꯥ? ꯅꯠꯇ꯭ꯔꯒ ꯁꯨꯝ ꯁꯨꯃꯥꯏꯅ ꯁꯨꯝ ꯆꯠꯊꯔꯒꯅꯦ, ꯆꯠꯊꯔꯒ ꯁꯨꯝ ꯑꯃꯒ ꯑꯃꯒ ꯍꯨꯟꯅꯔ ꯍꯨꯟꯅꯔꯒ ꯁꯨꯝ ꯂꯩꯕꯁꯤꯅ ꯂꯩꯈꯤꯗꯧꯔꯤꯕ꯭ꯔꯥ, ꯑꯣꯖꯥ ꯁꯥꯟꯇ? ꯑꯩꯈꯣꯏ ꯍꯥꯏꯅꯕ ꯑꯃ ꯂꯩꯌꯦ, "ꯅꯤꯡꯊꯧ ꯂꯩꯇꯕ ꯂꯩꯕꯥꯛꯇ ꯂꯩꯔꯨꯅꯨ" ꯍꯥꯏꯅ꯫ ꯑꯩꯈꯣꯏ ꯃꯅꯤꯄꯨꯔꯒꯤ ꯅꯤꯡꯊꯧꯁꯤꯗꯤ ꯃꯅꯤꯄꯨꯔꯒꯤ ꯆꯤꯐ ꯃꯤꯅꯤꯁꯇꯔꯁꯤꯅꯤ꯫ ꯍꯧꯖꯤꯛꯁꯦ ꯅꯤꯡꯊꯧꯁꯤ ꯂꯩꯇꯕ ꯆꯞ ꯃꯥꯟꯅꯩ꯫ ꯃꯍꯥꯛꯀꯤ ꯁꯥꯁꯟꯁꯤ ꯂꯩꯇꯕ, ꯃꯍꯥꯛꯅ ꯍꯥꯏꯔꯤꯁꯦ ꯄꯉꯥꯡꯗ ꯉꯥꯡꯖꯕ, ꯊꯕꯛꯇꯤ ꯇꯧꯗꯕ ꯑꯗꯨꯒꯨꯝꯕ ꯃꯤ ꯑꯃ ꯑꯣꯏ꯫ ꯑꯗꯨꯅ ꯌꯥꯝꯅ ꯂꯨꯕ ꯇꯥꯟꯖꯥ ꯑꯃꯅꯤ ꯁꯤꯒꯨꯝꯕ ꯑꯩꯈꯣꯏꯒꯤ ꯐꯤꯕꯝ ꯑꯁꯤ꯫ ꯑꯗꯨꯅ ꯑꯩꯈꯣꯏꯅ ꯌꯦꯡꯕ ꯃꯇꯝꯗ ꯃꯅꯤꯄꯨꯔꯗ ꯍꯧꯖꯤꯛ ꯂꯩꯇꯕ ꯁꯥꯁꯟ ꯂꯩꯇ꯭ꯔꯤꯕꯁꯦ, ꯃꯁꯤ ꯀꯔꯝꯍꯥꯏꯅ ꯇꯧꯅ ꯂꯩꯍꯟꯒꯗꯒꯦ ꯍꯥꯏꯁꯦ ꯚꯥꯔꯠ ꯁꯔꯀꯥꯔꯅ ꯑꯃꯨꯛ ꯈꯟꯒꯗꯧꯅꯦꯕ꯫ ꯚꯥꯔꯠ ꯁꯔꯀꯥꯔꯅ ꯑꯃꯨꯛꯁꯨ ꯃꯗꯨ ꯈꯟꯗ꯭ꯔꯤꯑꯕ꯫ ꯃꯔꯝꯗꯤ ꯃꯈꯣꯏꯅ ꯁꯥꯁꯟ ꯂꯩꯇ꯭ꯔꯤꯕ ꯑꯁꯤꯗ ꯃꯈꯣꯏꯗꯤ ꯅꯨꯡꯉꯥꯏꯕ ꯍꯥꯏꯕ ꯇꯥꯔꯦ꯫ ꯑꯩꯈꯣꯏꯅ ꯐꯨꯡꯒꯥ ꯋꯥꯔꯤ ꯑꯃ ꯇꯝꯃꯛꯄ ꯃꯇꯝꯗ ꯊꯥꯏꯅ ꯑꯩꯈꯣꯏꯒꯤ ꯌꯣꯡꯒꯤ ꯇꯟ ꯌꯦꯟꯅꯩꯗꯣ, ꯑꯩꯈꯣꯏꯒꯤ ꯑꯃꯗ ꯑꯃꯨꯛ ꯈꯔ ꯂꯨꯝꯍꯟꯕ, ꯑꯃ ꯂꯨꯝꯃꯦꯅ ꯈꯔ ꯑꯃꯨꯛ ꯆꯥꯊꯠꯄ, ꯑꯃꯨꯛ ꯈꯔ, ꯑꯗꯨꯅꯦꯕ ꯇꯧꯔꯤꯁꯦ꯫ ꯑꯗꯨꯅ ꯑꯩꯈꯣꯏ ꯃꯅꯤꯄꯨꯔꯗ ꯈꯟꯅꯔꯤꯕꯁꯦ ꯇꯣꯡꯉꯤꯁꯦ ꯑꯩꯈꯣꯏꯒꯤ ꯚꯥꯔꯠꯀꯤ ꯍꯧꯖꯤꯛꯀꯤ, ꯀꯔꯤ ꯍꯥꯏꯇꯥꯔꯦ, ꯁꯦꯟꯖꯥꯎ ꯄꯥꯏꯕꯒꯤ ꯁꯃꯥꯖꯒꯤ ꯃꯍꯨꯠ ꯁꯤꯜꯂꯤꯕ ꯀꯥꯡꯕꯨꯁꯤꯡ ꯑꯁꯤꯅ ꯑꯩꯈꯣꯏꯒꯤ ꯑꯣꯠꯄꯤꯔꯕ ꯀꯥꯡꯕꯨꯁꯤꯡ ꯑꯁꯦ ꯑꯁꯤꯗꯒꯤ ꯑꯩꯈꯣꯏꯒꯤ ꯃꯥꯒꯤ ꯁꯦꯟꯗꯣꯡꯁꯤ ꯂꯧꯔꯤꯕꯅꯦꯕ꯫ ꯑꯗꯨꯅ ꯑꯩꯈꯣꯏ ꯈꯪꯉꯦ, ꯃꯔꯝꯗꯤ ꯃꯅꯤꯄꯨꯔꯒꯤ ꯍꯧꯖꯤꯛ ꯂꯩꯔꯤꯕ ꯆꯤꯐ ꯃꯤꯅꯤꯁꯇꯔꯁꯤ ꯄꯥꯛ ꯂꯧꯊꯣꯛꯑꯦ꯫ ꯂꯧꯊꯣꯛꯀꯅꯤ, ꯂꯧꯊꯣꯛꯀꯅꯤꯗꯤ ꯍꯥꯏꯅ ꯑꯗꯨꯝ ꯂꯧꯊꯣꯛꯀꯅꯦꯕ꯫ ꯃꯥꯁꯦ ꯑꯩꯈꯣꯏꯅ ꯁꯨꯝ ꯌꯦꯡꯀꯥꯟꯗ, ꯀꯔꯤꯒꯨꯝꯕ ꯃꯇꯝꯗ ꯃꯥꯏꯅꯣꯔꯤꯇꯤ ꯑꯣꯏ ꯑꯃꯨꯛ ꯍꯥꯏꯌꯦꯕ꯫ ꯑꯗꯣ ꯃꯥꯏꯅꯣꯔꯤꯇꯤ ꯑꯣꯏꯔꯁꯨ ꯃꯥꯅ ꯑꯗꯨꯝ ꯍꯦꯛꯇ ꯉꯝꯃꯦꯕ꯫ ꯑꯗꯨꯅ ꯁꯤꯗꯤ ꯑꯩꯈꯣꯏꯒꯤ ꯁꯦꯟꯇꯔꯒꯤ ꯁꯔꯀꯥꯔꯁꯤꯅ, ꯁ꯭ꯔꯤ ꯃꯣꯗꯤꯒꯤ ꯁꯔꯀꯥꯔꯁꯤꯅ, ꯁ꯭ꯔꯤ ꯑꯃꯤꯠ ꯁꯥꯍꯒꯤ ꯁꯔꯀꯥꯔꯁꯤꯅ ꯌꯣꯡꯒꯤ ꯇꯟꯌꯦꯟꯗꯨꯅꯤ ꯇꯧꯔꯤꯁꯦ꯫ ꯑꯗꯨ ꯖꯁꯇꯤꯁꯇꯤ ꯑꯩꯈꯣꯏꯗ ꯄꯤꯗꯕ, ꯂꯥꯁꯇ ꯃꯈꯣꯏꯅ ꯂꯣꯏ ꯆꯥꯊꯣꯛꯄ ꯃꯇꯣꯡꯗꯣ, ꯑꯗꯨꯒ ꯃꯍꯥꯛꯅ ꯐꯂꯥꯗ ꯀꯩꯝꯇ ꯍꯥꯞꯄꯤꯔꯝꯗꯕ ꯑꯩꯈꯣꯏꯒꯤ꯫ ꯑꯗꯨꯅ ꯑꯩꯈꯣꯏꯒꯤ ꯁꯦꯟ ꯊꯨꯝꯒꯤ ꯐꯤꯕꯝꯁꯦ ꯌꯥꯝ ꯊꯤꯅ ꯑꯩꯈꯣꯏ ꯁꯣꯛꯆꯤꯜꯂꯕꯅꯦꯕ ꯑꯩꯈꯣꯏꯅ ꯍꯧꯖꯤꯛ ꯂꯩꯔꯤꯕ ꯐꯤꯕꯝꯁꯦ꯫ ꯑꯗꯨꯅ ꯁꯤꯒꯨꯝꯕ ꯐꯤꯕꯝ ꯑꯁꯤꯗ ꯍꯧꯖꯤꯛ ꯃꯅꯤꯄꯨꯔꯗ ꯂꯩꯔꯤꯕ ꯑꯁꯤꯗ ꯑꯩꯈꯣꯏꯒꯤ ꯆꯨꯝꯃꯤ, ꯑꯩꯈꯣꯏꯒꯤ ꯑꯃꯁꯨ ꯂꯩ, ꯑꯩꯈꯣꯏꯒꯤ ꯑꯜꯐ꯭ꯔꯦꯗ ꯇꯦꯅꯤꯁꯟꯅ ꯑꯩꯈꯣꯏ ꯏꯔꯝꯕ ꯁꯩꯔꯦꯡ ꯑꯃ, "Ring out all bells" ꯍꯥꯏꯅꯀꯣ꯫ ꯑꯗꯨꯅ ꯑꯗꯨꯅꯦ ꯇꯧꯔꯤꯁꯦ꯫ ꯑꯩꯈꯣꯏꯒꯤ ꯑꯔꯤꯕꯁꯤꯡꯅ ꯁꯨꯝ ꯅꯩꯅꯔꯒ ꯑꯅꯧꯕꯁꯦ ꯎꯔꯛꯇꯕ꯫ ꯍꯧꯖꯤꯛ ꯂꯩꯔꯤꯕ ꯐꯤꯕꯝꯁꯦ ꯀꯃꯥꯏꯅ ꯅꯩꯅꯒꯗꯒꯦ? ꯑꯗꯨꯅ ꯑꯃꯁꯨ ꯂꯩ, ꯑꯩꯈꯣꯏꯒꯤ ꯋꯥꯔꯤꯗ, ꯑꯩꯅ ꯆꯉꯥꯏ ꯋꯥꯔꯤꯗ ꯀꯃꯥꯏꯅ ꯇꯧꯒꯦꯗ, ꯑꯩꯈꯣꯏꯒꯤ ꯀꯩꯁꯥꯜ ꯑꯃꯅ ꯑꯩꯈꯣꯏꯒꯤ ꯍꯥꯃꯦꯡ ꯃꯆꯥ ꯑꯃꯅ ꯏꯁꯤꯡ ꯊꯛꯄ, ꯏꯁꯤꯡ ꯊꯛꯄꯗꯨꯗ ꯃꯥꯅ, "ꯑꯦ, ꯅꯪꯅ ꯏꯁꯤꯡ ꯊꯛꯄꯗꯒꯤ ꯑꯩ ꯏꯁꯤꯡ ꯊꯛꯄ ꯌꯥꯗꯦ, ꯅꯩꯔꯦ" ꯍꯥꯏꯕ꯫ ꯑꯗ ꯍꯥꯃꯦꯡ ꯃꯆꯥꯁꯤꯅ ꯍꯥꯏꯕ, "ꯑꯦ, ꯁꯥꯔ, ꯑꯩꯅ ꯊꯛꯏꯕ ꯏꯁꯤꯡꯁꯤ ꯁꯥꯔꯗꯒꯤ ꯆꯦꯟꯊꯔꯛꯄ ꯏꯆꯦꯜꯗꯣ, ꯑꯗꯨꯗ ꯑꯩ ꯊꯛꯆꯕꯅꯤ, ꯑꯗꯨꯒ ꯁꯥꯔꯔꯣꯝꯗ ꯑꯩꯒꯤ ꯏꯆꯦꯜꯁꯤꯅ ꯍꯥꯏꯒꯠꯇꯦ" ꯍꯥꯏꯕ꯫ "ꯑꯦ, ꯑꯗꯨ ꯑꯣꯏꯔꯗꯤ ꯅꯪꯒꯤ ꯅꯃꯥꯅ ꯑꯣꯏꯔꯝꯕ ꯇꯥꯔꯦ" ꯑꯗꯨꯅ ꯑꯆꯨꯝ ꯑꯔꯥꯟꯁꯦ ꯑꯝꯇ ꯊꯤꯗꯦꯕ ꯍꯧꯖꯤꯛꯀꯤ ꯁꯔꯀꯥꯔꯁꯦ꯫ ꯑꯗꯨꯅ ꯃꯁꯤꯗꯤ ꯑꯩꯅ ꯌꯥꯝ ꯁꯥꯡꯅ ꯑꯩꯈꯣꯏ ꯄ꯭ꯔꯤꯊꯤꯕꯤꯗ ꯑꯩꯈꯣꯏ ꯍꯧꯖꯤꯛꯀꯤ 3rd May 2023ꯗꯒꯤ ꯊꯣꯛꯂꯛꯏꯕꯁꯦ ꯃꯁꯤꯃꯨꯛ ꯁꯥꯡꯅ ꯅꯩꯅꯕ ꯃꯁꯤ ꯌꯥꯎꯔꯝꯃꯔꯣꯏꯕ꯫ ꯄ꯭ꯔꯤꯊꯤꯕꯤ ꯄꯨꯝꯕꯗ, ꯚꯥꯔꯠ ꯄꯨꯝꯕꯗ ꯍꯟꯗꯛꯀꯤ 18 ꯂꯣꯛ ꯁꯚꯥ ꯍꯥꯏꯁꯤꯁꯨ ꯃꯁꯤ ꯅꯩꯅꯈ꯭ꯔꯕꯅꯦꯕ꯫ ꯑꯗꯨꯅ ꯑꯩꯈꯣꯏꯅ ꯅꯩꯅꯗꯧꯔꯤꯁꯦ ꯑꯔꯤꯕ ꯏꯇꯤꯍꯥꯁꯀꯤ ꯑꯗꯨ ꯃꯌꯥꯝ ꯅꯩꯅꯕꯒꯤ ꯍꯧꯖꯤꯛ ꯂꯩꯔꯤꯕ ꯐꯤꯕꯝꯁꯤꯗ ꯀꯃꯥꯏꯅ ꯇꯧꯒꯗꯒꯦ ꯍꯥꯏꯅꯕꯗꯤ ꯂꯩ꯫ ꯑꯩꯈꯣꯏ ꯑꯔꯤꯕꯗ ꯑꯩ ꯄꯣꯛꯄꯒꯤ ꯇꯥꯡꯗꯣ ꯅꯩꯅꯔ ꯀꯩꯗꯧꯗꯣꯏꯅꯣ ꯍꯧꯖꯤꯛ ꯃꯇꯝꯁꯤꯗ? ꯑꯗꯨꯅ ꯑꯩꯈꯣꯏꯅ ꯈꯜꯂꯤꯗꯤ ꯍꯧꯖꯤꯛꯀꯤ ꯐꯤꯕꯝꯁꯤꯗ ꯇꯧꯕ ꯌꯥꯕꯗꯤ ꯑꯩꯅ ꯍꯥꯏꯖꯩꯗꯣ ꯑꯩꯈꯣꯏꯒꯤ ꯖꯦꯅꯔꯦꯜ ꯑꯦꯝꯅꯦꯁꯇꯤꯁꯦ ꯁꯨꯡꯁꯣꯏ ꯁꯣꯏꯗꯅ ꯄꯤꯒꯗꯧꯅꯤ꯫ ꯑꯗꯨꯒ ꯈꯨꯟ ꯉꯥꯛꯄꯁꯤꯡ ꯑꯗꯨꯗ ꯃꯥꯒꯤ ꯀꯝꯄꯦꯟꯁꯦꯠ ꯇꯧꯒꯗꯧꯅꯤ, ꯃꯇꯝ ꯃꯥꯡꯈꯤꯕꯒꯤ ꯈꯣꯠꯄꯒꯤ, ꯃꯈꯣꯏ ꯐꯥꯕ ꯄꯨꯟꯕꯗꯣ ꯃꯗꯨ ꯌꯥꯔꯣꯏ ꯍꯥꯏꯕ ꯏꯃꯥ ꯏꯕꯦꯟꯁꯤꯡꯅ ꯍꯥꯏꯗꯣ ꯑꯩ ꯌꯥꯏꯑꯕ꯫ ꯑꯗꯨ ꯃꯣꯏꯒꯤ ꯃꯊꯛꯇꯅꯦꯕ ꯑꯩꯅ ꯖꯦꯅꯔꯦꯜ ꯑꯦꯝꯅꯦꯁꯇꯤ ꯄꯤꯒꯗꯧꯅꯤ ꯍꯥꯏꯔꯤꯁꯦ꯫ ꯖꯦꯅꯔꯦꯜ ꯑꯦꯝꯅꯦꯁꯇꯤ ꯄꯤꯔꯕ ꯑꯣꯏꯗꯤ ꯁꯔꯀꯥꯔꯅ ꯀꯃꯥꯏꯅ ꯇꯧꯗꯅ ꯋꯥꯔꯤ ꯁꯥꯟꯅꯕ ꯌꯥꯒꯦ? ꯑꯃꯔꯣꯝꯗ ꯑꯩꯈꯣꯏꯅ ꯀꯨꯀꯤ ꯃꯌꯥꯝꯅ ꯎꯔꯤꯕ ꯃꯩꯇꯩ ꯈꯨꯗꯤꯡꯃꯛꯁꯦ ꯐꯠꯇꯕ ꯑꯣꯏꯅ ꯎꯔꯤꯕꯁꯦ, ꯃꯁꯤꯁꯨ ꯃꯩꯇꯩ ꯈꯨꯗꯤꯡꯃꯛ ꯐꯠꯇꯕ ꯅꯠꯇꯦꯕ, ꯃꯩꯇꯩ ꯂꯨꯆꯤꯡꯕ ꯈꯔ ꯐꯠꯇꯕꯅꯦꯕ꯫ ꯑꯗꯩ ꯑꯩꯈꯣꯏꯅ ꯑꯃꯨꯛ ꯀꯨꯀꯤ ꯃꯌꯥꯝꯒꯤ, ꯑꯩꯈꯣꯏꯒꯤ ꯃꯌꯥꯝꯁꯤ ꯂꯣꯏꯅꯃꯛ ꯀꯨꯀꯤ ꯐꯠꯇꯕ ꯑꯣꯏꯅ ꯎꯔꯤꯁꯦ, ꯀꯨꯀꯤ ꯃꯌꯥꯝ ꯐꯠꯇꯕ ꯅꯠꯇꯦꯕ, ꯀꯨꯀꯤ ꯐꯠꯇꯕ ꯂꯨꯆꯤꯡꯕ ꯈꯔ ꯐꯠꯇꯕꯗꯩꯅꯦꯕ꯫ ꯑꯗꯩ ꯑꯃꯅ ꯍꯧꯖꯤꯛ ꯅꯦꯔꯦꯇꯤꯞꯁꯦ ꯃꯊꯪ ꯃꯊꯪ ꯀꯃꯥꯏꯅ ꯍꯣꯡꯉꯛꯀꯦꯗ ꯑꯩꯈꯣꯏꯒꯤ ꯃꯅꯤꯄꯨꯔꯒꯤ ꯆꯤꯐ ꯃꯤꯅꯤꯁꯇꯔꯁꯤꯅ ꯍꯥꯏꯔꯛꯄꯁꯤꯡꯁꯤꯅꯦꯕ ꯑꯩꯈꯣꯏꯅ ꯁꯨꯝ ꯏꯜꯂ ꯏꯜꯂ ꯆꯠꯂꯤꯁꯦ꯫ ꯍꯧꯖꯤꯛꯇꯤ ꯑꯩꯅ ꯍꯥꯏꯖꯔꯤꯗꯣ ꯀꯨꯀꯤꯒ ꯑꯩꯈꯣꯏꯒꯤ ꯃꯩꯇꯩꯒ ꯈꯠꯅꯕ ꯅꯠꯇꯦ, ꯀꯨꯀꯤꯒ ꯁꯔꯀꯥꯔꯒ ꯈꯠꯅꯕꯅꯤ꯫ ꯃꯁꯤꯒꯤ ꯃꯇꯥꯡꯁꯤꯗ ꯑꯩꯈꯣꯏꯅ 2021ꯒꯤ ꯃꯤꯂꯤꯇꯔꯤ ꯖꯨꯟꯇꯥꯅ ꯑꯩꯈꯣꯏꯒꯤ ꯕꯔꯃꯥꯁꯦ, ꯑꯩꯈꯣꯏꯒꯤ ꯃꯤꯒꯤ ꯗꯦꯃꯣꯀ꯭ꯔꯦꯇꯤꯀꯦꯂꯤ ꯏꯂꯦꯛ ꯇꯧꯕ ꯁꯔꯀꯥꯔ ꯑꯗꯣ ꯑꯗꯨ ꯏꯟꯊꯨꯔꯒ ꯁꯔꯀꯥꯔ ꯄꯥꯏꯈꯤꯕ ꯃꯇꯝꯗ ꯃꯗꯨꯒꯤ ꯊꯥ ꯈꯔ ꯂꯩꯔꯒ ꯑꯩꯈꯣꯏꯅ ꯑꯩꯈꯣꯏ ꯃꯅꯤꯄꯨꯔ ꯆꯤꯐ ꯃꯤꯅꯤꯁꯇꯔꯗ ꯑꯩꯈꯣꯏꯒꯤ ꯗꯤꯂꯤꯒꯦꯁꯟ ꯑꯃ ꯂꯥꯛꯆꯒꯦ, ꯑꯩꯈꯣꯏ ꯋꯥꯔꯤ ꯁꯥꯟꯅꯁꯦꯅ ꯍꯥꯏꯌꯦꯕ꯫ ꯍꯥꯏꯔꯤꯁꯦ ꯀꯩꯅꯣ ꯍꯥꯏꯕ ꯃꯇꯝꯗ, ꯃꯇꯝꯁꯤꯗ ꯑꯩꯈꯣꯏꯒꯤ ꯃ꯭ꯌꯥꯟꯃꯥꯔꯗꯒꯤ ꯑꯩꯈꯣꯏꯒꯤ ꯃꯤ ꯀꯌꯥ ꯑꯃ ꯑꯩꯈꯣꯏꯒꯤ ꯃꯤꯂꯤꯇꯔꯤ ꯖꯨꯟꯇꯥꯅ ꯁꯔꯀꯥꯔ ꯄꯥꯏꯈ꯭ꯔꯕꯅꯤꯅ ꯆꯦꯟꯊꯣꯛꯇꯅ ꯂꯩꯔꯤ꯫ ꯍꯧꯖꯤꯛꯐꯥꯎ ꯇꯧꯔꯤꯗꯨꯅꯦꯕ꯫ ꯍꯧꯖꯤꯛ ꯃꯤꯂꯤꯇꯔꯤ ꯖꯨꯟꯇꯥꯒ ꯑꯩꯈꯣꯏ ꯄ꯭ꯔꯖꯥ ꯃꯤꯌꯥꯝꯒ ꯂꯥꯟ ꯁꯣꯛꯅꯅ ꯂꯩꯔꯤꯅꯦꯕ꯫ ꯃꯗꯨ ꯏꯐꯦꯛꯁꯦ ꯃꯅꯤꯄꯨꯔ ꯌꯧꯔꯛꯏꯅꯦꯕ꯫ ꯑꯗꯣ 2021ꯗ, 2023ꯒꯤ ꯃꯃꯥꯡ ꯊꯣꯛꯇ꯭ꯔꯤꯉꯩꯁꯤꯗ ꯑꯩꯈꯣꯏꯅ ꯄꯤꯕ ꯀꯩꯅꯣꯗꯣ, ꯑꯩꯈꯣꯏꯗ ꯃꯗꯨ ꯎꯅꯁꯤ ꯍꯥꯏꯔꯛꯇꯦꯕ꯫ ꯑꯗꯣ ꯃꯃꯥꯡꯗ 2023ꯒꯤ ꯃꯥꯔꯆꯀꯤ, ꯑꯩꯈꯣꯏ ꯃꯦꯒꯤ ꯇꯥꯡ 29ꯗ ꯑꯃꯤꯠ ꯁꯥꯍ ꯂꯥꯛꯄꯗ ꯑꯩꯈꯣꯏ 30ꯗ ꯎꯅꯩꯌꯦꯕ꯫ ꯃꯗꯨꯗ ꯑꯩꯅ ꯑꯃꯤꯠ ꯁꯥꯍꯗ ꯍꯥꯏꯕ, ꯃꯤꯂꯤꯇꯦꯟ ꯖꯨꯟꯇꯥꯁꯦ ꯑꯩꯈꯣꯏꯒꯤ ꯂꯥꯛꯈ꯭ꯔ ꯃꯇꯨꯡꯗ, ꯃꯤꯂꯤꯇꯦꯟ ꯁꯔꯀꯥꯔ ꯄꯥꯏꯈ꯭ꯔ ꯃꯇꯨꯡꯗ ꯚꯥꯔꯠ ꯁꯔꯀꯥꯔꯒꯤ ꯀꯔꯤ ꯄꯣꯂꯤꯁꯤ ꯂꯩꯌꯦꯅ? ꯃꯥꯅ ꯍꯥꯏ, ꯄꯣꯂꯤꯁꯤ ꯂꯩꯇꯦ ꯍꯥꯏꯌꯦꯕ꯫ ꯑꯗꯨꯅ ꯄꯣꯂꯤꯁꯤ ꯂꯩꯇꯕ ꯐꯤꯕꯝꯗꯨꯗ ꯁꯨꯝ ꯉꯥꯡꯉ ꯉꯥꯡꯉꯒ ꯂꯩꯌꯦꯕ ꯃꯣꯏ ꯅꯦꯔꯦꯇꯤꯞꯁꯦ꯫ ꯑꯗꯨꯅ ꯃꯈꯣꯏꯅ ꯚꯥꯔꯠ ꯁꯔꯀꯥꯔꯅ ꯃꯤꯂꯤꯇꯔꯤ ꯖꯨꯟꯇꯥ ꯂꯥꯛꯈ꯭ꯔ ꯃꯇꯨꯡꯗ ꯑꯩꯈꯣꯏꯒꯤ ꯃ꯭ꯌꯥꯟꯃꯥꯔꯗ ꯑꯩꯈꯣꯏꯒꯤ ꯀꯔꯤ ꯀꯔꯤ ꯇꯧꯒꯗꯒꯦ ꯍꯥꯏꯕ ꯄꯣꯂꯤꯁꯤ ꯂꯩꯇꯕ ꯃꯇꯝ ꯑꯗꯨꯗ ꯑꯩꯈꯣꯏ ꯃꯅꯤꯄꯨꯔꯗ ꯑꯩꯈꯣꯏꯒꯤ ꯕꯔꯃꯤꯁ ꯀꯌꯥ ꯑꯃ, ꯃꯥ ꯀꯨꯀꯤ ꯑꯣꯏꯕ ꯌꯥꯏ, ꯑꯗꯩ ꯑꯃ ꯑꯃ ꯇꯧꯋꯦ, ꯁꯥꯟ ꯑꯣꯏꯕ ꯌꯥꯏ, ꯀꯌꯥ ꯑꯃ ꯆꯦꯜꯂꯛꯈ꯭ꯔꯕꯅꯦꯕ꯫ ꯃꯈꯣꯏ ꯏꯂꯦꯛꯇꯦꯗ MP ꯀꯌꯥ ꯑꯃ ꯆꯦꯜꯂꯛꯈ꯭ꯔꯕꯅꯦꯕ꯫ ꯗꯤꯜꯂꯤꯗ ꯂꯩꯔꯤꯅꯤ, ꯄ꯭ꯔꯤꯊꯤꯕꯤ ꯄꯨꯝꯕ ꯆꯦꯜꯂꯤꯕꯅꯦꯕꯀꯣ꯫ ꯑꯗꯨꯅ ꯃꯗꯨꯒꯨꯝꯕꯗꯨꯗ ꯃꯅꯤꯄꯨꯔꯅ ꯀꯔꯤꯒꯤꯗꯃꯛꯇ ꯈꯨꯠ ꯊꯤꯡꯖꯤꯜꯍꯧꯗ꯭ꯔꯤꯅꯣꯕ? ꯃꯔꯝꯗꯤ ꯃꯗꯨꯗ ꯑꯩꯈꯣꯏ ꯃꯅꯤꯄꯨꯔ ꯁꯔꯀꯥꯔꯅ, ꯚꯥꯔꯠ ꯁꯔꯀꯥꯔꯅ ꯂꯥꯏꯊꯣꯛꯑꯦꯕ꯫ ꯑꯗꯨ ꯃꯤꯖꯣꯔꯥꯝꯗꯗꯤ ꯃꯇꯝꯗꯨꯒꯤ ꯑꯩꯈꯣꯏꯒꯤ MNFꯀꯤ ꯁꯔꯀꯥꯔꯅ ꯃꯈꯣꯏ ꯃꯌꯥꯝꯗꯣ ꯑꯩꯈꯣꯏ ꯔꯤꯐ꯭ꯌꯨꯖꯤ ꯑꯣꯏꯅ ꯃꯁꯤꯡ ꯊꯤꯗꯣꯛꯇꯅ ꯈꯟꯗꯅ ꯐꯖꯅ ꯊꯝꯃꯦꯕ, ꯃꯁꯤꯡ ꯊꯤꯗꯅ꯫ ꯑꯗꯨ ꯑꯣꯏꯕꯨ ꯃꯣꯏ ꯃꯥꯡ ꯌꯥꯗ꯭ꯔꯦꯅ꯫ ꯃꯅꯤꯄꯨꯔꯗ ꯂꯥꯛꯄꯗꯨꯗꯤ ꯃꯣꯏ ꯃꯁꯤꯡ ꯊꯤꯗꯅ ꯈꯣꯠꯇꯅ ꯊꯝꯗ꯭ꯔꯦ꯫ ꯑꯗꯨ ꯃꯣꯏꯗꯣ ꯊꯥꯗꯣꯛꯑꯦ, ꯁ꯭ꯀꯣꯠ ꯐ꯭ꯔꯤ, ꯃꯥꯅ ꯆꯠꯅꯤꯡꯕ ꯑꯃ ꯑꯃꯅ ꯆꯠꯍꯟꯈ꯭ꯔꯦ꯫ ꯑꯗꯨ ꯑꯣꯏꯕꯨꯗꯤ ꯁꯤ ꯏꯔꯥꯡꯁꯤ ꯂꯥꯛꯄ ꯇꯥꯕꯅꯦꯕ꯫ ꯑꯗꯨꯅꯅꯤ ꯑꯩꯅ ꯍꯥꯏꯖꯔꯤꯕ, ꯁꯤꯗꯤ ꯑꯩꯈꯣꯏꯒꯤ ꯐꯠꯇꯕ ꯁꯔꯀꯥꯔ ꯑꯃ, ꯁꯥꯁꯟ ꯂꯩꯇꯕ ꯁꯔꯀꯥꯔ ꯑꯃꯒꯤ, ꯂꯨꯆꯤꯡꯕ ꯑꯃꯒꯤ, ꯅꯤꯡꯊꯧ ꯑꯃꯒꯤ ꯃꯈꯥꯗ ꯂꯩꯒꯗꯧ ꯁꯔꯨꯛꯄꯨꯗꯤ ꯂꯩꯇꯕꯅ ꯍꯦꯟꯅ ꯐꯩꯌꯦ꯫ ꯑꯗꯣ ꯑꯩꯈꯣꯏꯅ ꯍꯧꯖꯤꯛ ꯈꯟꯒꯗꯧꯔꯤꯗꯤ ꯑꯐꯕ ꯁꯔꯀꯥꯔ ꯀꯔꯝꯍꯥꯏꯅ ꯄꯨꯔꯛꯀꯗꯒꯦꯗꯣ, ꯑꯗꯨ ꯃꯅꯤꯄꯨꯔꯗꯗꯤ ꯄꯨꯔꯛꯈ꯭ꯔꯦꯕ꯫ ꯃꯔꯝꯗꯤ ꯁꯔꯀꯥꯔꯗꯣ ꯁꯤꯟꯗ꯭ꯔꯤꯐꯥꯎꯗ 18 ꯂꯣꯛ ꯁꯚꯥꯒꯤ ꯑꯩꯈꯣꯏꯒꯤ ꯃꯤꯔꯦꯞ ꯑꯅꯤꯗꯣ ꯑꯩꯈꯣꯏꯒꯤ BJP ꯅꯠꯇ꯭ꯔꯒ NDAꯒꯤ ꯄꯥꯔꯠꯅꯔ ꯂꯣꯏꯅꯃꯛꯁꯦ ꯌꯥꯝ ꯁꯥꯊꯤꯅ ꯃꯥꯏꯊꯤꯈ꯭ꯔꯦꯕ꯫ ꯃꯈꯣꯏꯗꯒꯤ ꯑꯩꯈꯣꯏꯒꯤ ꯏꯟꯅꯔꯗ ꯑꯩꯈꯣꯏꯒꯤ ꯑꯉꯣꯝꯆꯥ ꯕꯤꯃꯣꯜ ꯑꯀꯣꯏꯖꯝꯅ 1,10,000 ꯍꯦꯜꯂꯒ ꯀꯥꯈ꯭ꯔꯦꯕ꯫ ꯆꯤꯡꯗꯅ ꯑꯃꯨꯛ ꯑꯩꯈꯣꯏꯒꯤ ꯑꯜꯐ꯭ꯔꯦꯗ ꯑꯥꯔꯊꯔꯅ 45,000 ꯍꯦꯜꯂ ꯀꯥꯈ꯭ꯔꯦꯕ꯫ ꯑꯗꯨ ꯃꯗꯨꯗ ꯊꯥꯗꯔꯤꯕ ꯃꯌꯥꯝꯗꯣ ꯑꯩꯈꯣꯏꯒꯤ ꯃꯔꯨꯑꯣꯏꯅ ꯁꯣꯛꯂꯕ ꯄ꯭ꯔꯖꯥꯁꯤꯡꯁꯤꯅ ꯃꯩꯇꯩꯁꯦ, ꯃꯩꯇꯩꯒ ꯀꯨꯀꯤꯒꯅꯦꯕ ꯍꯧꯖꯤꯛ ꯑꯩꯈꯣꯏꯅ ꯍꯧꯖꯤꯛ ꯇꯧꯅꯔꯤꯕ ꯑꯃ ꯊꯦꯡꯅꯔꯤꯕ ꯃꯌꯥꯝꯁꯦ꯫ ꯑꯗꯣ ꯃꯩꯇꯩꯅꯁꯨ ꯑꯩꯈꯣꯏꯒꯤ NDAꯒꯤ ꯃꯥꯌꯣꯛꯇ ꯚꯣꯠ ꯄꯤ, ꯑꯗꯨꯒ ꯑꯩꯈꯣꯏꯒꯤ ꯀꯨꯀꯤꯅꯁꯨ NDAꯒꯤ ꯃꯥꯌꯣꯛꯇ ꯚꯣꯠ ꯄꯤꯌꯦꯕ꯫ ꯀꯔꯤꯒꯤꯅꯣꯕ ꯑꯩꯈꯣꯏꯅ ꯃꯥꯌꯣꯛꯇ ꯄꯤꯔꯤꯗꯤ? ꯁꯤ ꯁꯥꯟꯇꯅ ꯍꯥꯏꯕ ꯅꯠꯇꯦꯕ, ꯑꯩꯈꯣꯏꯒꯤ ꯃꯔꯨꯞ ꯁꯝꯖꯥꯏꯅ ꯍꯥꯏꯕ ꯅꯠꯇꯦ, ꯔꯤꯖꯜꯇꯨꯅ ꯍꯥꯏꯕꯅꯦꯕ꯫ ꯔꯤꯖꯜꯇꯨꯗ ꯑꯌꯥꯝꯕ ꯃꯩꯇꯩꯅ ꯑꯩꯈꯣꯏꯒꯤ ꯕꯤꯃꯣꯜ ꯑꯁꯦ ꯃꯄꯨꯟꯁꯤꯗ ꯚꯣꯠ ꯑꯩꯈꯣꯏꯒꯤ ꯂꯦꯞꯀꯦ ꯈꯟꯈꯤꯗꯕ ꯃꯤꯅꯦ꯫ ꯑꯗꯨ ꯂꯩꯕꯥꯛꯀꯤ ꯊꯣꯔꯛꯄꯗꯨꯗ ꯃꯍꯥꯛꯅ ꯍꯥꯏꯕ ꯅꯦꯔꯦꯇꯤꯞꯁꯇꯣ, ꯑꯗꯒꯤ ꯑꯩꯈꯣꯏ ꯏꯟꯗꯤꯌꯥ ꯕ꯭ꯂꯣꯛꯅ ꯍꯥꯏꯕ ꯅꯦꯔꯦꯇꯤꯞꯁꯇꯣ, ꯑꯩ ꯀꯪꯒ꯭ꯔꯦꯁꯅ ꯍꯥꯏꯕ ꯅꯦꯔꯦꯇꯤꯞꯁꯇꯣ, ꯑꯗꯨ ꯌꯥꯔꯒ MDAꯒꯤ ꯃꯥꯌꯣꯛꯇ BJP ꯀꯦꯟꯗꯤꯗꯦꯠꯀꯤ ꯃꯥꯌꯣꯛꯇ ꯚꯣꯠ ꯄꯤꯔꯛꯏꯅꯦꯕ꯫ ꯆꯤꯡꯗꯁꯨ ꯑꯗꯨꯅꯦꯕ꯫ ꯃꯗꯨꯗ ꯈ꯭ꯋꯥꯏꯗꯒꯤ ꯍꯦꯟꯅ ꯑꯩꯈꯣꯏ ꯃꯔꯨꯞ ꯁꯝꯖꯥꯏꯅ ꯍꯦꯟꯅ ꯈꯪꯕꯤꯕꯗ ꯍꯟꯗꯛꯇꯤ ꯀꯦꯟꯗꯤꯗꯦꯠ ꯑꯃꯠꯇꯅ ꯑꯩꯈꯣꯏꯒꯤ ꯄꯩꯁꯥ ꯄꯨꯊꯣꯛꯇꯕ, ꯃꯔꯨꯑꯣꯏꯅ ꯑꯩꯈꯣꯏꯒꯤ ꯏꯟꯗꯤꯌꯥ ꯕ꯭ꯂꯣꯛꯀꯤ, ꯍꯥꯏꯗꯤ ꯃꯈꯣꯏꯁꯦ ꯖꯦꯔꯣ ꯑꯩꯈꯣꯏꯒꯤ ꯑꯦꯛꯁꯄꯦꯟꯗꯤꯆꯔꯗ ꯀꯥꯔꯛꯄꯅꯦꯕ꯫ ꯑꯗꯨ ꯃꯈꯣꯏꯁꯦ ꯂꯩꯕꯥꯛꯀꯤ ꯊꯕꯛ ꯇꯧꯒꯅꯦꯅ ꯈꯜꯂꯦꯕ꯫ ꯑꯅꯤꯃꯛꯁꯦ ꯃꯔꯤ ꯂꯩꯕ ꯉꯥꯛꯇꯅꯤ, ꯑꯜꯐ꯭ꯔꯦꯗ ꯑꯪꯉꯝꯁꯨ ꯑꯗꯨꯒ ꯑꯩꯈꯣꯏꯒꯤ ꯕꯤꯃꯣꯜ ꯑꯀꯣꯏꯖꯝꯁꯨ꯫ ꯑꯗꯨꯅ ꯃꯔꯝꯗꯤ ꯃꯣꯏꯗꯤ ꯖꯤꯔꯣ ꯑꯩꯈꯣꯏꯒꯤ ꯑꯦꯛꯁꯄꯦꯟꯗꯤꯆꯔꯗ ꯀꯥꯔꯛꯄꯅꯦꯕ꯫ ꯃꯁꯤ ꯀꯥꯔꯛꯏꯁꯦ ꯍꯧꯖꯤꯛꯀꯤ ꯃꯅꯤꯄꯨꯔꯒꯤ ꯁꯔꯀꯥꯔꯒꯤ ꯑꯁꯣꯏꯕꯁꯤꯅꯅꯦ ꯀꯥꯍꯜꯂꯛꯏꯅꯦꯕ꯫ ꯍꯥꯏꯗꯤ ꯑꯩꯈꯣꯏꯒꯤ ꯕꯤꯃꯣꯜꯁꯦ ꯚꯣꯠ ꯂꯦꯞꯅꯅꯕꯒꯤꯗꯃꯛꯇ ꯙꯔꯃ ꯀꯔꯃꯒꯤ ꯁꯣꯔꯥꯠꯀꯤ ꯑꯗꯨ ꯆꯠꯇꯅ ꯈꯣꯠꯇꯅ ꯆꯍꯤ 4-5 ꯇꯧꯔꯛꯄ ꯅꯠꯇꯦꯕ꯫ ꯑꯗꯨꯅ ꯁꯤ ꯑꯩꯈꯣꯏꯅ ꯎꯗꯣꯏꯗꯤ ꯁꯤꯅ ꯃꯅꯤꯄꯨꯔꯒꯤ ꯐ꯭ꯌꯨꯆꯔꯁꯦ ꯎꯍꯜꯂꯦꯕ꯫ ꯑꯉꯝꯒ ꯑꯗꯨꯒ ꯑꯩꯈꯣꯏꯒꯤ ꯀꯩꯅꯣꯒꯅ, ꯕꯤꯃꯣꯜꯒꯅ ꯎꯍꯜꯂꯦꯕ꯫ ꯑꯗꯨꯅ ꯃꯁꯤꯒꯤ ꯀꯩꯅꯣꯁꯦ, ꯑꯐꯕ ꯀꯩꯅꯣꯁꯦ ꯑꯩꯈꯣꯏ ꯆꯠꯀꯗꯧꯅꯦ꯫ ꯑꯩꯅ ꯊꯥꯖꯩ, ꯃꯔꯝꯗꯤ ꯀꯪꯒ꯭ꯔꯦꯁꯀꯤ ꯂꯨꯆꯤꯡꯕ ꯃꯉꯥ ꯇꯔꯨꯛꯅ ꯑꯩꯈꯣꯏ ꯚꯥꯔꯠꯀꯤ ꯑꯩꯈꯣꯏ ꯀꯪꯒ꯭ꯔꯦꯁꯀꯤ ꯂꯨꯆꯤꯡꯕꯁꯤꯡ ꯎꯅꯗꯅ ꯍꯟꯗꯛꯁꯦ ꯃꯅꯤꯄꯨꯔꯒꯤ ꯎꯅꯕ ꯀꯩꯅꯣ ꯇꯧꯕꯁꯤꯗ ꯑꯩꯈꯣꯏꯒꯤ ꯄꯥꯔꯂꯥꯃꯦꯟꯗ ꯈꯟꯅꯕꯗ ꯃꯇꯝ ꯌꯥꯝꯅ ꯄꯤꯗꯅ ꯅꯩꯅꯕ ꯌꯥꯍꯟꯕꯤꯌꯨ ꯍꯥꯏꯕꯁꯤ ꯆꯠꯂꯤꯕꯅꯦꯕ꯫ ꯁꯤ ꯇꯁꯦꯡꯅ BJP ꯆꯠꯇꯦꯕ꯫ ꯑꯗꯨꯅ BJPꯒꯤ ꯑꯩꯈꯣꯏꯒꯤ ꯃꯅꯤꯄꯨꯔꯗ ꯂꯩꯔꯤꯕ ꯆꯤꯐ ꯃꯤꯅꯤꯁꯇꯔ ꯕꯤꯔꯦꯟꯁꯦ ꯑꯩꯈꯣꯏ 23rd ꯑꯩꯈꯣꯏꯒꯤ ꯀꯩꯅꯣꯁꯤꯗ ꯃꯦꯒꯤ ꯃꯇꯨꯡꯗ ꯉꯁꯤ ꯐꯥꯎꯕ ꯊꯥ 14ꯁꯦ ꯃꯁꯤꯗ ꯑꯩꯈꯣꯏꯒꯤ ꯚꯥꯔꯠꯀꯤ ꯄ꯭ꯔꯙꯥꯟ ꯃꯟꯇ꯭ꯔꯤꯁꯦ ꯃꯥꯒ ꯎꯅꯗꯅ ꯋꯥꯔꯤ ꯁꯥꯟꯅꯗꯅ ꯃꯅꯤꯄꯨꯔ ꯃꯔꯝꯗ ꯈꯨꯠ ꯁꯣꯛꯅꯕꯁꯦ ꯉꯁꯤ ꯐꯥꯎꯗ ꯇꯧꯗ꯭ꯔꯤꯑꯕ꯫ ꯑꯗꯨꯅ ꯃꯁꯤ ꯇꯧꯗꯕꯒꯤ ꯑꯥꯔꯊꯗꯤ ꯀꯩꯅꯣ ꯍꯥꯏꯕꯗ ꯃꯍꯥꯛꯁꯤ ꯑꯩꯈꯣꯏ ꯁꯨꯝ ꯊꯝꯕ BJPꯁꯤꯅ ꯉꯁꯥꯏꯒꯤ ꯏꯌꯥꯝꯕꯅ ꯍꯥꯏꯗꯣ, ꯉꯁꯥꯏꯒꯤ ꯉꯁꯤꯁꯤ ꯌꯥꯝ ꯅꯨꯡꯉꯥꯏꯕ ꯑꯃꯅ ꯑꯩꯈꯣꯏꯒꯤ ꯀꯩꯅꯣ ꯇꯧꯕ ꯆꯍꯤꯁꯦ 49, 50 ꯆꯪꯁꯤꯜꯂꯛꯄꯅꯦꯕ ꯏꯃꯥꯔꯖꯦꯟꯁꯤꯒꯤ꯫ ꯁꯦ ꯑꯩꯈꯣꯏꯒꯤ ꯌꯥꯏꯐꯕꯣꯏꯒꯤ ꯄꯨꯄꯨ ꯍꯣꯏ ꯀꯔꯤ ꯍꯣꯏꯁꯨ ꯏꯃꯥꯔꯖꯦꯟꯁꯤ ꯃꯔꯛꯇ ꯌꯥꯝ ꯀꯟꯅ ꯇꯧꯔꯛꯏꯅꯦꯕ꯫ ꯑꯩꯈꯣꯏ ꯄꯨꯄꯨ ꯍꯣꯏꯒꯤ ꯃꯇꯨꯡ ꯏꯜꯂꯛꯏꯅꯦꯕ ꯌꯥꯏꯐꯕꯣꯏꯒꯤ꯫ ꯑꯗꯨꯅ ꯏꯜꯂꯛꯄꯁꯤꯗ ꯑꯩꯈꯣꯏꯅ ꯎꯔꯤꯗꯤ ꯃꯗꯨ ꯑꯩꯈꯣꯏ ꯗꯤꯀ꯭ꯂꯥꯔ ꯑꯩꯈꯣꯏꯒꯤ ꯏꯃꯥꯔꯖꯦꯟꯁꯤꯅꯦꯕ꯫ ꯐꯠꯇꯕ ꯇꯧꯔꯒꯅꯤ ꯂꯥꯎꯊꯣꯛꯄꯅꯦꯕ꯫ ꯍꯧꯖꯤꯛꯀꯤꯁꯤꯅ ꯑꯟꯗꯤꯀ꯭ꯂꯥꯔ ꯏꯃꯥꯔꯖꯦꯟꯁꯤꯅꯦꯕ꯫ ꯃꯔꯝꯗꯤ ꯁꯦ ꯑꯩꯈꯣꯏꯒꯤ ꯃꯔꯨꯞ ꯁꯝꯖꯥꯏꯁꯤꯃꯛ ꯑꯩꯈꯣꯏꯒꯤ ꯐꯥꯕꯤꯔꯤꯅꯤ, ꯀꯔꯤꯒꯨꯝꯕ ꯈꯔ ꯏꯔꯤꯕꯒꯤ꯫ ꯁꯤ ꯂꯥꯎꯊꯣꯛꯇꯅ ꯐꯥꯔꯤꯅꯦꯕ꯫ ꯑꯩꯈꯣꯏꯒꯤ ꯃꯔꯨꯞ ꯁꯝꯖꯥꯏꯒꯤ ꯏꯆꯥꯅꯨꯄꯥꯁꯤ ꯐꯥꯕꯤꯔꯤꯕꯅꯦꯕ꯫ ꯑꯗꯩ ꯑꯩꯈꯣꯏꯒꯤ ꯖꯔꯅꯦꯂꯤꯁ ꯀꯌꯥ ꯑꯃ ꯐꯥꯕꯤꯔꯤꯕꯅꯦꯕ꯫ ꯃꯤ ꯀꯌꯥ ꯑꯃꯗꯤ ꯍꯧꯖꯤꯛ ꯑꯃꯦꯔꯤꯀꯥꯗ ꯆꯠꯂꯒ ꯄꯣꯂꯤꯇꯤꯀꯦꯜ ꯑꯦꯁꯥꯏꯂꯝ ꯂꯧꯈꯤꯕ ꯃꯤ ꯌꯥꯎꯔꯦꯕ, ꯑꯩꯈꯣꯏꯒꯤ ꯚꯥꯔꯠ ꯁꯔꯀꯥꯔꯅ ꯑꯣꯠꯄꯗꯒꯤ꯫ ꯑꯗꯨꯅ ꯃꯁꯤ ꯈꯪꯅꯔꯕ ꯋꯥꯐꯝꯅꯤ꯫ ꯑꯗꯨꯅ ꯉꯁꯤ ꯑꯩꯈꯣꯏꯅ ꯗꯤꯀ꯭ꯂꯥꯔ ꯑꯩꯈꯣꯏꯒꯤ ꯏꯃꯥꯔꯖꯦꯟꯁꯤꯒ ꯑꯟꯗꯤꯀ꯭ꯂꯥꯔ ꯏꯃꯥꯔꯖꯦꯟꯁꯤꯒ ꯈꯦꯠꯅꯕꯁꯦ, ꯉꯁꯤꯒꯤ ꯑꯟꯗꯤꯀ꯭ꯂꯥꯔ ꯏꯃꯥꯔꯖꯦꯟꯁꯤꯅ ꯍꯦꯜꯂꯦ꯫ ꯀꯔꯤꯒꯨꯝꯕ ꯑꯃꯠꯇ ꯅꯣꯇꯤꯁ ꯊꯣꯛꯇꯅ ꯍꯥꯏꯁꯤꯅ, ꯑꯥꯔꯇꯤꯀꯜ 355 ꯆꯠꯅꯔꯕ ꯆꯠꯅꯗ꯭ꯔꯤꯕ ꯃꯅꯤꯄꯨꯔꯗ ꯈꯪꯗꯦ꯫ ꯑꯗꯨ ꯑꯥꯔꯇꯤꯀꯜ 356ꯁꯨ ꯑꯗꯨ ꯆꯠꯅꯕꯁꯨ ꯃꯥꯜꯂꯤ, ꯆꯠꯅꯗꯕꯁꯨ ꯗꯤꯀ꯭ꯂꯥꯔ ꯇꯧꯗꯕ ꯉꯥꯛꯇꯅꯦ꯫ ꯃꯔꯝꯗꯤ ꯑꯩꯈꯣꯏꯒꯤ ꯃꯅꯤꯄꯨꯔꯒꯤ ꯃꯤꯍꯨꯠ ꯁꯤꯜꯂꯤꯕ ꯃꯅꯤꯄꯨꯔ ꯆꯤꯐ ꯃꯤꯅꯤꯁꯇꯔꯁꯦ ꯃꯍꯥꯛꯁꯦ ꯃꯊꯧ ꯐꯖꯅ ꯄꯥꯡꯊꯣꯛꯍꯟꯗꯦ꯫ ꯑꯗꯣ ꯃꯍꯥꯛꯁꯦ ꯑꯩꯈꯣꯏ ꯆꯞꯁꯤꯟꯗꯅ ꯊꯝꯃꯦꯕ꯫ ꯑꯗꯣ ꯃꯍꯥꯛꯁꯦ ꯂꯦꯡꯕ ꯑꯣꯠꯄ ꯌꯥꯗꯦꯕ꯫ ꯑꯗꯨ ꯃꯁꯤꯒꯤ ꯊꯕꯛꯁꯦ ꯚꯥꯔꯠ ꯁꯔꯀꯥꯔꯅ ꯌꯦꯡꯉꯤ꯫ ꯑꯗꯨꯅꯅꯤ ꯑꯩꯈꯣꯏ ꯃꯌꯥꯝꯅ ꯍꯥꯏꯅꯔꯤꯕ, ꯇꯥꯃꯅꯤ ꯍꯣꯏꯅ ꯍꯥꯏꯔꯤꯕ ꯑꯩꯈꯣꯏꯒꯤ, ꯀꯔꯤ ꯍꯥꯏꯇꯥꯔꯦ, ꯃꯥꯔꯖꯔꯒꯤ ꯗꯣꯀꯨꯃꯦꯟ ꯑꯗꯨ ꯑꯃꯨꯛ ꯍꯟꯅ ꯑꯃꯨꯛ ꯌꯦꯡꯈꯠꯄ ꯗꯔꯀꯥꯔ ꯂꯩꯔꯕ꯫ ꯑꯗꯨ ꯑꯩꯒꯤ ꯃꯣꯠꯇꯗꯤ ꯃꯥꯔꯖꯔꯒꯤ ꯗꯣꯀꯨꯃꯦꯟ ꯍꯣꯏ ꯍꯧꯈ꯭ꯔꯕꯅꯤ, ꯑꯗꯣ ꯃꯗꯨ ꯇꯧꯔꯒ ꯃꯥꯔꯖꯔꯒꯤꯗꯣ ꯑꯃꯨꯛ ꯇꯧꯔ ꯁꯤ ꯇꯧꯅꯤ ꯍꯥꯏꯔꯨꯕ ꯃꯇꯝꯗ ꯚꯥꯔꯠꯇ ꯆꯪꯈ꯭ꯔꯗꯤ ꯚꯥꯔꯠꯀꯤ ꯁꯤꯇꯤꯖꯦꯟ ꯈꯨꯗꯤꯡꯃꯛ, ꯚꯥꯔꯠꯀꯤ ꯀꯩꯅꯣ ꯈꯨꯗꯤꯡꯃꯛ, ꯚꯥꯔꯠꯀꯤ ꯑꯃꯠꯇ ꯑꯣꯏꯕ ꯑꯥꯏꯟꯅ, ꯚꯥꯔꯠꯀꯤ ꯀꯟꯁꯇꯤꯇ꯭ꯌꯨꯁꯟ, ꯚꯥꯔꯠꯀꯤ ꯑꯦꯛ ꯃꯌꯥꯝꯅ ꯀꯩꯅꯣ ꯇꯧꯒꯅꯦꯕ꯫ ꯃꯅꯤꯄꯨꯔꯗ ꯑꯗꯨꯅ BJPꯅ ꯄꯥꯜꯂꯤ ꯃꯇꯝꯗꯗꯤ ꯃꯗꯨ ꯌꯥꯔꯣꯏꯕ꯫ ꯀꯩꯒꯤꯅꯣ ꯍꯥꯏꯕ ꯃꯇꯝꯗ ꯑꯩꯈꯣꯏ ꯑꯥꯔꯇꯤꯀꯜ 370, ꯑꯩꯈꯣꯏ ꯚꯥꯔꯠꯀꯤ ꯁꯪꯕꯤꯙꯥꯟꯒꯤ ꯃꯇꯨꯡ ꯏꯟꯅ ꯀꯥꯁꯃꯤꯔꯗ ꯈꯨꯗꯣꯡꯆꯥꯕ ꯈꯔ ꯍꯦꯟꯅ ꯄꯤꯌꯦꯅ ꯂꯧꯊꯣꯛꯏꯗꯨꯅꯦꯕ BJPꯅ꯫ ꯑꯗꯨꯅ ꯂꯨꯔꯤꯗꯤ ꯑꯍꯥꯟꯕꯗ ꯑꯩꯈꯣꯏꯅ ꯗꯔꯀꯥꯔ ꯂꯩꯔꯤꯁꯦ BJPꯁꯦ ꯈꯨꯡꯒꯪꯗ ꯃꯥꯏꯊꯤꯕ ꯄꯤꯕ, ꯇꯥꯎꯟꯗ ꯃꯥꯏꯊꯤꯕ ꯄꯤꯕ, ꯍꯟꯗꯛꯀꯤ ꯀꯩꯅꯣ ꯈꯨꯗꯤꯡꯃꯛ ꯃꯥꯏꯊꯤꯕ ꯄꯤꯕ, ꯑꯗꯣ ꯚꯥꯔꯠ ꯄꯨꯝꯕ ꯃꯥꯏꯊꯤꯕ ꯄꯤꯕ ꯅꯠꯇ꯭ꯔꯕꯗꯤ ꯑꯩꯈꯣꯏꯒꯤ ꯚꯥꯔꯠꯁꯦ ꯑꯩꯈꯣꯏꯒꯤ ꯁꯦꯀꯦꯟ ꯋꯥꯔꯜ ꯋꯥꯔꯒꯤ ꯃꯇꯝꯗ ꯅꯥꯖꯤꯒꯤ ꯐꯠꯇꯕ ꯀꯩꯅꯣ ꯑꯗꯨ ꯇꯥꯅꯤ꯫ ꯃꯔꯝ ꯑꯗꯨꯅ ꯑꯩꯅ ꯍꯥꯏꯖꯕꯗꯤ ꯑꯍꯥꯟꯕꯗ ꯈ꯭ꯋꯥꯏꯗꯒꯤ ꯗꯔꯀꯥꯔꯗꯤ ꯑꯩꯈꯣꯏꯒꯤ ꯋꯥꯇꯔꯂꯨꯒꯤ ꯑꯩꯈꯣꯏꯒꯤ ꯂꯥꯟꯁꯦ ꯇꯦꯕꯜꯗ ꯂꯣꯏꯁꯜꯂꯦꯕ꯫ ꯑꯗꯨꯃꯥꯏꯅ ꯇꯧꯗꯅ ꯑꯩꯈꯣꯏꯒꯤ ꯃꯔꯨꯞ ꯃꯄꯥꯡ ꯈꯔꯅꯁꯨ ꯍꯥꯏꯔꯤ, ꯁꯤꯁꯨ ꯅꯦꯒꯣꯁꯤꯌꯦꯁꯟ ꯇꯧꯒꯗꯕꯅꯤ, ꯑꯃ ꯇꯧꯒꯗꯕꯅꯤ ꯍꯥꯏꯅꯔꯤꯕ꯫ ꯑꯗꯨꯅ ꯁꯤꯒꯤꯁꯦ ꯅꯦꯒꯣꯁꯤꯌꯦꯁꯟ ꯇꯧꯅꯕ ꯌꯥꯅꯕꯒꯤꯗꯃꯛꯇ ꯑꯍꯥꯟꯕꯗꯗꯤ ꯍꯥꯏꯔꯤꯕ ꯑꯩꯈꯣꯏꯒꯤ ꯁꯣꯛꯑꯕ, ꯃꯁꯤꯗ ꯍꯛꯊꯦꯡꯅꯅ ꯌꯥꯎꯔꯤꯕ ꯅꯍꯥꯔꯣꯟꯁꯤꯡ, ꯏꯆꯤꯟ ꯏꯅꯥꯎꯁꯤꯡ, ꯑꯩꯈꯣꯏ ꯈꯨꯟ ꯉꯥꯛꯄꯁꯤꯡ, ꯃꯥꯒꯤ ꯃꯥꯒꯤ ꯚꯤꯂꯦꯖ ꯉꯥꯛꯄꯁꯤꯡ, ꯐꯣꯔꯁꯁꯤꯡ ꯑꯁꯦ ꯃꯁꯤꯗ ꯖꯦꯅꯔꯦꯜ ꯑꯦꯝꯅꯦꯁꯇꯤ ꯑꯃ ꯄꯤꯕ ꯍꯥꯏꯁꯦ ꯑꯩꯗꯤ ꯑꯃꯨꯛꯀꯁꯨ ꯍꯟꯖꯤꯟ ꯍꯥꯏꯖꯔꯤ꯫ ꯃꯗꯨ ꯄꯤꯔꯒ ꯃꯈꯣꯏꯗꯒꯤ ꯑꯩꯈꯣꯏ ꯈꯨꯠꯂꯥꯏꯗꯣ ꯂꯧꯈꯠꯄ ꯇꯥꯔꯦ꯫ ꯍꯥꯏꯗꯤ ꯑꯦꯝꯅꯦꯁꯇꯤ ꯄꯤꯔꯒ ꯂꯧꯈꯠꯀꯗꯧꯔꯤꯕꯅꯤ꯫ ꯐꯥꯕ ꯄꯨꯟꯕ ꯃꯈꯣꯏ ꯃꯊꯛꯇ ꯌꯥꯗꯦ꯫ ꯑꯗꯣ ꯃꯈꯣꯏꯅ ꯃꯇꯝ ꯃꯥꯡꯈꯤꯕꯒꯤ ꯊꯥ 14ꯗꯣ ꯃꯈꯣꯏꯗ ꯀꯝꯄꯦꯟꯁꯦꯠ ꯇꯧꯕ ꯌꯥꯕ, ꯀꯔꯤꯅ ꯇꯧꯕ ꯌꯥꯒꯗꯒꯦꯗꯣ ꯈꯟꯅꯔꯒ ꯑꯩꯈꯣꯏ ꯁꯔꯀꯥꯔꯁꯤꯅ ꯇꯧꯒꯗꯕꯅꯤ ꯍꯥꯏꯕꯁꯦ ꯑꯩꯒꯤ ꯀꯩꯅꯣꯅꯤ꯫ ꯑꯗꯨꯅ ꯑꯩꯈꯣꯏꯒꯤ ꯑꯔꯤꯕ ꯋꯥꯈꯜꯂꯣꯟꯗ ꯁꯨꯝ ꯂꯩꯕ, ꯑꯅꯧꯕ ꯔꯣꯝꯗ ꯑꯩꯈꯣꯏ ꯄꯨꯊꯣꯛꯇꯕ, ꯑꯗꯨ ꯑꯣꯏꯔꯕꯨꯗꯤ ꯑꯩꯈꯣꯏꯁꯦ ꯑꯗꯨꯝ ꯋꯥꯗꯅ ꯂꯩꯅꯦꯕ꯫ ꯃꯔꯝ ꯑꯗꯨꯅ ꯑꯩꯅ ꯑꯔꯣꯏꯕꯗ ꯑꯩꯒꯤ ꯔꯥꯎꯟꯁꯤꯗ ꯑꯩ ꯍꯥꯏꯖꯔꯤ, ꯃꯗꯨꯗꯤ ꯑꯩꯈꯣꯏꯅ ꯍꯥꯏꯖꯔꯤꯕꯁꯦ ꯖꯦꯅꯔꯦꯜ ꯑꯦꯝꯅꯦꯁꯇꯤꯒꯤ ꯊꯕꯛꯁꯦ ꯃꯔꯤ ꯂꯩꯅꯕ ꯂꯩꯉꯥꯛꯅ, ꯃꯔꯤ ꯂꯩꯅꯕ ꯃꯤꯁꯤꯡꯅ, ꯚꯥꯔꯠ ꯁꯔꯀꯥꯔꯅ ꯃꯗꯨ ꯇꯧꯅꯕ ꯍꯣꯠꯅꯕꯤꯌꯨ ꯍꯥꯏꯕꯁꯦ ꯑꯩꯅ ꯑꯄꯤꯜ ꯇꯧꯖꯔꯤ꯫ ꯊꯥꯒꯠꯆꯔꯤ, ꯑꯣꯖꯥ ꯁꯥꯟꯇ꯫ ꯑꯣꯖꯥ ꯁꯥꯟꯇꯅ ꯑꯩꯒꯤ ꯂꯩꯈꯤꯗ꯭ꯔꯕ ꯑꯩꯒꯤ ꯄꯨꯄꯨ ꯍꯥꯏꯇꯥꯔꯦ, ꯂꯩꯈꯤꯗꯕ ꯆꯍꯤ 15 16ꯃꯨꯛ ꯐꯥꯔꯦ꯫ ꯃꯥꯁꯦ ꯃꯅꯤꯄꯨꯔꯒꯤ ꯁ꯭ꯇꯦꯠꯀꯤ ꯄꯥꯔꯇꯤ, ꯄꯣꯂꯤꯇꯤꯀꯦꯜ ꯄꯥꯔꯇꯤ ꯑꯃꯒꯤ ꯄ꯭ꯔꯁꯤꯗꯦꯟꯠ ꯐꯥꯎꯕ ꯑꯣꯏꯕꯤꯔꯝꯃꯤ꯫ ꯑꯩꯅ ꯃꯄꯥꯟ ꯂꯝꯗ ꯂꯥꯏꯔꯤꯛ ꯇꯝꯃꯤ ꯃꯇꯝꯗ ꯑꯩꯈꯣꯏ ꯐꯣꯟꯗ ꯋꯥꯔꯤ ꯁꯥꯟꯅꯕ ꯃꯇꯝꯗ, "ꯏꯁꯨ ꯅꯨꯄꯥ, ꯃꯅꯤꯄꯨꯔꯒꯤ ꯂꯩꯕꯥꯛꯀꯤ ꯈꯜꯂꯨ, ꯂꯩꯕꯥꯛꯀꯤ ꯐꯅꯕ, ꯂꯩꯕꯥꯛꯀꯤ ꯆꯥꯎꯈꯠꯅꯕ ꯂꯥꯏꯔꯤꯛ ꯄꯥꯎ, ꯍꯣꯠꯅꯧꯅ" ꯑꯗꯨꯝ ꯌꯥꯝ ꯇꯣꯏꯅ ꯑꯗꯨꯝ ꯇꯥꯛꯄꯤꯔꯛꯑꯦ ꯍꯥꯏꯇꯥꯔꯦ ꯑꯣꯖꯥ꯫ ꯑꯗꯨꯅ ꯑꯩꯈꯣꯏꯁꯦ ꯃꯅꯤꯄꯨꯔ, ꯏꯟꯗꯤꯌꯥ ꯂꯩꯉꯥꯛ ꯑꯗꯨꯝ ꯂꯣꯏꯅꯅ ꯑꯩꯈꯣꯏ ꯃꯅꯤꯄꯨꯔꯁꯦ ꯅꯨꯡꯁꯤꯖꯔꯛꯏ, ꯄꯤꯛꯏꯉꯩꯗ ꯅꯨꯡꯁꯤꯖꯔꯛꯏ, ꯉꯁꯤꯐꯥꯎꯁꯨ ꯑꯗꯨꯝ ꯅꯨꯡꯁꯤꯖꯔꯛꯏ꯫ ꯑꯗꯨꯕꯨ ꯗꯥꯏꯂꯣꯒꯀꯤ ꯃꯈꯥ ꯆꯠꯊꯔꯛꯄꯗ ꯑꯩ ꯑꯣꯖꯥ ꯁꯝꯖꯥꯏ꯫